Riddle code reveal. ꯃꯥꯂꯪ ꯂꯩꯔꯝꯕꯗꯨꯗ ꯆꯥꯎꯕꯒ ꯊꯝꯕꯥꯜꯒꯗꯣ ꯃꯄꯤꯗꯨ ꯇꯩꯊꯣꯛꯇꯨꯅ ꯇꯨꯃꯤꯟꯅ ꯂꯩꯈ꯭ꯔꯦ꯫ ꯃꯥꯂꯪ ꯃꯍꯥꯛꯀꯤ ꯂꯟꯁꯅꯥ ꯇꯝꯅ ꯌꯦꯡꯂꯛꯏ꯫ ꯋꯥꯈꯜ ꯆꯣꯏꯔꯕꯤ ꯑꯃꯒꯨꯝꯅ ꯋꯥ ꯃꯆꯦꯠ ꯑꯃ ꯐꯥꯎꯕ ꯉꯥꯡꯗꯅ, ꯃꯥꯏꯊꯣꯡꯗ ꯀꯔꯤꯒꯨꯝꯕ ꯑꯦꯛꯁꯄ꯭ꯔꯦꯁꯟ ꯑꯃꯠꯇ ꯐꯥꯎꯕ ꯎꯠꯊꯣꯛꯇꯅ ꯇꯨꯃꯤꯟꯅ ꯐꯝꯗꯨꯅ ꯂꯩꯔꯤꯕꯗꯨ ꯎꯔꯒ ꯃꯥꯂꯪ ꯃꯊꯃꯣꯏ ꯄꯨꯕ ꯉꯝꯗꯦ꯫ ꯆꯪꯁꯤꯟꯗꯨꯅ ꯃꯊꯥꯅꯨꯡꯗ ꯆꯦꯠꯅ ꯀꯣꯟꯕꯤꯔꯒꯦ ꯈꯜꯂꯤ꯫ ꯑꯍꯜ ꯑꯅꯤꯗꯨꯅ ꯃꯔꯝ ꯑꯣꯏꯔꯒ ꯃꯗꯨꯃꯛꯁꯨ ꯉꯝꯗꯦ꯫ ꯀꯔꯤ ꯇꯧꯔꯒ ꯃꯍꯥꯛꯀꯤ ꯂꯟꯒꯤ ꯋꯥꯈꯜ ꯏꯪꯍꯟꯒꯗꯒꯦ ꯈꯟꯕꯗ ꯃꯥꯂꯪ ꯑꯉꯥꯎꯕ ꯑꯣꯏꯔꯦ꯫ ꯃꯥꯂꯪ ꯑꯍꯜ ꯑꯅꯤꯗꯨꯗ ꯌꯦꯡꯗꯨꯅ ꯍꯥꯏꯔꯛꯏ, "ꯏꯃꯥ, ꯄꯥꯕꯨꯡ, ꯑꯩ ꯃꯥꯒ ꯉꯥꯏꯍꯥꯛꯇꯪ꯫" ꯃꯈꯥ ꯇꯥꯅꯗꯦ ꯊꯣꯛꯈꯤ ꯑꯍꯜ ꯑꯅꯤꯗꯣ, ꯃꯃꯤꯠꯇꯒꯤ ꯃꯄꯤ ꯇꯩꯊꯣꯛ ꯇꯩꯊꯣꯛꯇꯨꯅ꯫ ꯃꯥꯂꯪ ꯇꯞꯅ ꯐꯝꯊꯔꯛꯏ ꯂꯟꯁꯅꯥꯒꯤ ꯃꯅꯥꯛꯇ꯫ ꯉꯁꯥꯏ ꯃꯈꯩ ꯊꯤꯡꯀꯠꯂꯨꯔꯕ ꯃꯤꯠꯂꯨ ꯄꯤꯔꯥꯡꯗꯣ ꯍꯧꯖꯤꯛꯇꯗ ꯁꯤꯟꯊꯔꯛꯏ꯫ ꯃꯥꯂꯪ ꯅꯨꯡꯁꯤꯅ ꯂꯟꯁꯅꯥꯒꯤ ꯃꯈꯨꯠꯇꯣ ꯇꯞꯅ ꯄꯥꯏꯕꯤꯔꯛꯏ꯫ ꯉꯁꯥꯏ ꯃꯈꯩ ꯇꯔꯪ ꯑꯃꯗ ꯂꯩꯔꯨꯔꯕꯤ ꯂꯟꯁꯅꯥꯗꯣ ꯍꯟꯗꯛꯇꯤ ꯇꯞꯅ ꯃꯃꯥꯏ ꯂꯩꯁꯤꯜꯂꯛꯏ ꯃꯍꯥꯛꯀꯤ ꯌꯥꯝꯕꯨꯡ ꯇꯝꯅ꯫ ꯑꯗꯨꯒ ꯑꯃꯨꯛꯇ ꯈꯪꯅꯗ꯭ꯔꯤꯕ ꯃꯤꯑꯣꯏ ꯑꯃꯒꯨꯝ ꯌꯥꯝꯅ ꯃꯨꯟꯅ ꯌꯦꯡꯂꯛꯏ꯫ ꯃꯥꯂꯪ ꯅꯨꯡꯁꯤꯅ ꯂꯟꯁꯅꯥꯒꯤ ꯃꯀꯣꯛꯇ ꯅꯥꯟꯕꯤꯔꯒ ꯄꯤꯔꯥꯡ ꯊꯥꯡꯕ ꯃꯤꯠꯌꯦꯡ ꯑꯗꯨꯒ ꯂꯣꯏꯅꯅ ꯍꯪꯂꯛꯏ, "ꯌꯥꯝꯕꯨꯡꯒꯤ ꯂꯟ, ꯅꯪ ꯌꯥꯝꯕꯨꯡꯕꯨ ꯈꯪꯗ꯭ꯔꯕꯣ? ꯑꯃꯨꯛꯇꯗꯤ ꯑꯩꯕꯨ ꯌꯥꯝꯕꯨꯡ ꯍꯥꯏꯅ ꯀꯧꯔꯛꯎꯒꯕ꯫ ꯑꯩꯕꯨ ꯅꯪꯒꯤ ꯅꯇꯧꯁꯤ ꯌꯦꯡꯂꯒ ꯀꯌꯥꯝ ꯀꯨꯏꯅ ꯁꯨꯝꯅ ꯈꯥꯡ?" ꯍꯥꯏꯔꯝꯕꯒ ꯆꯞ ꯂꯦꯞꯈꯤ꯫ ꯅꯤꯡꯁꯤꯡꯂꯛꯏ ꯃꯦꯁꯦꯖꯇ ꯍꯥꯏꯔꯛꯈꯤꯕ ꯀꯔꯦꯝꯅꯕ ꯃꯥꯟꯕ ꯋꯥꯍꯩꯁꯤꯡꯗꯣ꯫ ꯃꯗꯨ ꯅꯤꯡꯁꯤꯡꯂꯨꯕꯗꯒꯤ ꯃꯥꯂꯪ ꯃꯃꯤꯠꯇꯣ ꯉꯥꯡꯁꯤꯜꯂꯛꯏ꯫ ꯐꯝꯂꯝꯕꯗꯒꯤ ꯇꯞꯅ ꯍꯧꯒꯠꯂꯛꯏ꯫ ꯑꯗꯨꯒ ꯃꯈꯨꯠ ꯈꯨꯇꯨꯝꯗꯣ ꯀ꯭ꯔꯛ ꯀ꯭ꯔꯛ ꯃꯈꯣꯜ ꯊꯣꯛꯅ ꯇꯥꯁꯤꯜꯂꯛꯇꯨꯅ ꯇꯞꯅ ꯉꯥꯡꯂꯗꯨꯅ ꯍꯥꯏꯔꯛꯏ, "ꯍꯥꯠꯀꯅꯤ꯫ ꯑꯃꯠꯇ ꯈꯥꯛꯇꯅ ꯇꯨꯝꯅ ꯍꯥꯠꯀꯅꯤ꯫" ꯇꯟꯖꯥꯁꯤꯗ ꯂꯟꯁꯅꯥ ꯃꯁꯥꯗꯨ ꯊꯛ ꯊꯛ ꯅꯤꯛꯇꯨꯅ ꯃꯃꯤꯠ ꯃꯅꯥ ꯂꯥꯎꯊꯣꯔꯛꯏ꯫ ꯑꯗꯨꯒ ꯁꯣꯔ ꯆꯥꯎꯅ ꯆꯥꯎꯅ ꯍꯣꯟꯕ ꯍꯧꯔꯛꯏ꯫ ꯑꯀꯤꯕ ꯁꯛꯐꯝ ꯑꯃꯗ ꯃꯈꯨꯠꯇꯨꯅ ꯃꯁꯝ ꯃꯅꯥ ꯏꯐꯥ ꯐꯥꯗꯨꯅ ꯃꯀꯣꯛꯇꯣ ꯄꯥꯏꯕ ꯍꯧꯔꯛꯏ꯫ ꯃꯑꯣꯡꯗꯣ ꯃꯥꯂꯪꯅ ꯇꯥꯗꯨꯅ ꯑꯣꯟꯊꯣꯔꯛꯄꯗꯗꯤ ꯂꯟꯁꯅꯥꯅ ꯐꯝꯂꯝꯂꯤꯕ ꯂꯩꯔꯝꯂꯤꯕ ꯁꯛꯇꯝꯗꯣ ꯑꯀꯤꯕꯒꯤ ꯃꯁꯛꯅꯤ꯫ ꯃꯁꯝ ꯃꯅꯥ ꯄꯨꯝꯕ ꯏꯐꯥ ꯐꯥꯔꯒ ꯃꯃꯤꯠ ꯃꯅꯥ ꯂꯥꯎꯊꯣꯛꯇꯨꯅ ꯃꯅꯥꯀꯣꯡ ꯃꯦꯟꯁꯤꯜꯂꯛꯂꯦ꯫ ꯃꯥꯂꯪ ꯄꯥꯈꯠꯅ ꯆꯪꯁꯤꯜꯂꯛꯇꯨꯅ, "ꯂꯟ, ꯂꯟ, ꯅꯪ ꯀꯩꯗꯧꯔꯒꯦ?" ꯂꯟꯁꯅꯥ ꯃꯃꯤꯠ ꯃꯅꯥ ꯂꯥꯎꯊꯣꯛꯂꯝꯕꯗꯒꯤ ꯃꯃꯤꯠ ꯈꯪꯎꯏ ꯎꯏꯁꯤꯟꯗꯨꯅ ꯃꯅꯥꯀꯣꯡ ꯃꯦꯟꯁꯤꯜꯂꯒ ꯌꯥꯝꯅ ꯀꯟꯅ ꯂꯥꯎꯔꯛꯂꯝꯃꯤ꯫ ꯃꯈꯣꯜꯗꯨ ꯇꯥꯕꯗ ꯃꯥꯂꯪꯅ ꯂꯟꯁꯅꯥꯕꯨ ꯇꯞꯊꯍꯟꯅꯕ ꯍꯣꯠꯅꯩ, ꯑꯗꯨꯕꯨ ꯌꯥꯗ꯭ꯔꯦ꯫ ꯃꯆꯥꯅ ꯂꯥꯎꯈꯤꯕ ꯇꯥꯕꯗꯒꯤ ꯃꯄꯥꯜꯗ ꯂꯩꯈꯤꯕ ꯃꯃꯥ ꯃꯄꯥ ꯆꯪꯁꯤꯜꯂꯛꯇꯨꯅ ꯃꯃꯥ ꯊꯝꯕꯥꯜꯅ, "ꯃꯥꯒꯤ ꯕꯦꯝꯃ, ꯏꯆꯥ ꯀꯩꯗꯧꯔꯒꯦ? ꯁꯦ, ꯏꯃꯥ ꯂꯥꯛꯑꯦ, ꯏꯃꯥ ꯂꯥꯛꯑꯦ, ꯏꯆꯥ ꯀꯩꯗꯧꯔꯒꯦ?" ꯍꯥꯏꯗꯨꯅ ꯃꯆꯥꯕꯨ ꯆꯦꯠꯅ ꯀꯣꯟꯁꯤꯟꯕꯤ꯫ ꯂꯟꯁꯅꯥꯁꯨ ꯌꯥꯝꯅ ꯀꯤꯅ ꯃꯁꯥꯗꯨ ꯊꯛ ꯊꯛ ꯅꯤꯛꯇꯨꯅ ꯃꯃꯥꯗ ꯀꯣꯟꯁꯤꯜꯂꯤ꯫ ꯃꯃꯥꯅ ꯃꯆꯥꯕꯨ ꯇꯞꯊꯅꯕ ꯍꯥꯏꯗꯨꯅ ꯃꯀꯣꯛ ꯃꯁꯝ ꯑꯃꯗꯤ ꯃꯁꯥꯗ ꯅꯨꯡꯁꯤꯅ ꯅꯥꯟꯊꯕꯤꯔꯤ꯫ ꯑꯁꯨꯝꯅ ꯉꯥꯏꯍꯥꯛ ꯂꯩꯕꯗꯒꯤ ꯂꯟꯁꯅꯥ ꯃꯁꯥꯗꯨ ꯇꯞꯊꯔꯛꯂꯦ꯫ ꯃꯆꯥꯒꯤ ꯃꯇꯧ ꯌꯦꯡꯕ ꯉꯝꯗ꯭ꯔꯕ ꯃꯃꯥ ꯃꯄꯥꯗꯤ ꯀꯔꯤ ꯑꯣꯏꯒꯅꯤ, ꯀꯞꯄ ꯅꯠꯇꯅ꯫ ꯃꯈꯣꯜꯗꯤ ꯊꯣꯛꯍꯟꯗ ꯍꯤꯛ ꯍꯤꯛ ꯀꯞꯂꯦ ꯊꯝꯕꯥꯜꯁꯨ꯫ ꯂꯟꯁꯅꯥꯁꯨ ꯃꯃꯥꯗ ꯆꯦꯠꯅ ꯀꯣꯟꯁꯤꯟꯗꯨꯅ ꯂꯩꯈ꯭ꯔꯦ꯫ ꯇꯟꯖꯥꯗꯨꯗ ꯑꯃꯨꯛꯀꯁꯨ ꯃꯥꯂꯪꯒꯤ ꯃꯣꯕꯥꯏꯜꯗ ꯃꯦꯁꯦꯖ ꯔꯤꯡ ꯑꯃ ꯂꯥꯛꯏ꯫ ꯍꯥꯡꯗꯣꯛꯇꯨꯅ ꯌꯦꯡꯂꯨꯕꯗ ꯁꯛꯈꯪꯗꯕ ꯅꯨꯄꯥꯗꯨꯒꯤ ꯑꯣꯏꯔꯝꯃꯤ꯫ ꯑꯁꯨꯝꯅ ꯏꯔꯛꯏ, "ꯄꯨꯡ 48ꯒꯤ ꯃꯅꯨꯡꯗ ꯃꯩꯔꯥꯕꯒꯤ ꯃꯄꯥ ꯁꯥꯖꯧꯕꯨ ꯂꯣꯏꯁꯤꯟꯒꯗꯕꯅꯤ꯫ ꯃꯁꯦ ꯅꯪꯒꯤ ꯑꯍꯥꯟꯕ ꯅꯊꯧꯅꯤ꯫" ꯃꯥꯂꯪ ꯀꯥꯗꯨꯗꯒꯤ ꯁꯥꯎꯅ ꯊꯣꯛꯈ꯭ꯔꯦ꯫ ꯑꯗꯨꯒ ꯃꯣꯕꯥꯏꯜ ꯅꯝꯕꯔꯗꯨꯗ ꯀꯣꯜ ꯇꯧꯏ꯫ ꯀꯣꯜ ꯑꯗꯨ ꯍꯧꯖꯤꯛꯁꯨ ꯆꯠꯇ꯭ꯔꯦ꯫ ꯃꯥꯂꯪ ꯁꯥꯎꯅꯤꯡꯕꯅ ꯃꯁꯥꯗꯨ ꯄ꯭ꯔꯣꯛ ꯄ꯭ꯔꯣꯛ ꯆꯥꯛꯂꯦ꯫ ꯑꯃꯔꯣꯝꯗ ꯃꯍꯥꯛꯃꯛꯀꯤ ꯅꯨꯄꯤ ꯑꯣꯏꯔꯒꯗꯕꯤ ꯂꯟꯁꯅꯥꯕꯨ ꯂꯥꯛꯆꯕꯒꯤ ꯂꯃꯟ ꯈꯨꯝꯅꯤꯡꯕ, ꯑꯃꯔꯣꯝꯗꯅ ꯁꯛꯈꯪꯗꯕ ꯃꯤꯑꯣꯏ ꯑꯃꯅ ꯃꯥꯕꯨ ꯀꯨꯞꯅ ꯁꯦꯟꯅꯗꯨꯅ ꯃꯥꯅ ꯇꯧꯒꯗꯕ ꯊꯕꯛ ꯐꯥꯎꯕ ꯇꯥꯛꯁꯤꯜꯂꯛꯄ꯫ ꯃꯥꯂꯪ ꯅꯝꯕꯔꯗꯨꯗ ꯃꯦꯁꯦꯖ ꯍꯟꯈꯤ, "ꯅꯪꯅ ꯑꯩꯒꯤꯗꯃꯛꯇ ꯋꯥꯕꯤꯒꯗꯕ ꯅꯠꯇꯦ꯫ ꯀꯔꯝꯕ ꯃꯇꯝꯗ ꯀꯔꯤ ꯇꯧꯒꯗꯒꯦ ꯍꯥꯏꯕꯗꯣ ꯑꯩꯁꯨ ꯂꯣꯏꯅ ꯈꯪꯏ꯫ ꯑꯩꯒꯤ ꯊꯕꯛꯇ ꯅꯪꯅ ꯌꯦꯠꯄ ꯇꯥꯛꯄꯒꯤ ꯃꯊꯧꯁꯨ ꯇꯥꯗꯦ꯫" ꯁꯛꯈꯪꯗꯕꯗꯨꯅ ꯃꯦꯁꯦꯖ ꯍꯜꯂꯛꯏ, "ꯑꯣ, ꯑꯣ, ꯁꯣꯔꯤ, ꯔꯣꯡ ꯔꯦꯁꯄꯣꯟꯁ꯫ ꯐꯔꯦ, ꯑꯗꯨꯗꯤ he will be my target." ꯑꯁꯨꯝꯅ ꯍꯥꯏꯔꯒ ꯃꯈꯥ ꯇꯥꯅ ꯃꯦꯁꯦꯖ ꯊꯥꯔꯛꯈꯤꯗ꯭ꯔꯦ꯫ ꯃꯥꯂꯪꯁꯨ ꯌꯥꯝꯅ ꯁꯥꯎꯅꯤꯡꯅ ꯂꯩꯍꯧꯔꯦ꯫ ꯑꯗꯨꯕꯨ ꯃꯄꯨꯛꯅꯤꯡ ꯐꯥꯊꯔꯒ ꯑꯃꯨꯛ ꯈꯟꯊꯔꯛꯏ, "ꯃꯩꯔꯥꯕꯒꯤ ꯃꯄꯥ ꯁꯥꯖꯧ, ꯀꯔꯤꯒꯤꯅꯣ ꯃꯤꯁꯛꯁꯤꯅ ꯁꯥꯖꯧꯕꯨ ꯍꯥꯠꯅꯕ ꯍꯣꯠꯅꯔꯤꯕꯁꯦ? ꯔꯦꯄꯤꯁ ꯑꯗꯨꯒꯤ ꯃꯄꯥ ꯑꯣꯏꯕꯒꯤꯔꯥ? ꯅꯠꯇ꯭ꯔꯒꯅ ꯁꯛꯈꯪꯗꯕ ꯃꯤꯁꯛ ꯑꯁꯤꯒ ꯍꯥꯟꯅ ꯅꯨꯡꯉꯥꯏꯅꯗꯕ ꯂꯩꯕꯗꯒꯤ ꯑꯩꯕꯨ ꯈꯨꯠꯂꯥꯏ ꯑꯣꯏꯅ ꯁꯤꯖꯤꯟꯅꯔꯒ ꯃꯍꯥꯛꯀꯤ ꯄꯥꯟꯗꯝ ꯑꯃ ꯐꯪꯅꯕ ꯍꯣꯠꯅꯔꯤꯕ꯭ꯔꯥ? ꯑꯩꯕꯨ ꯋꯥꯐꯝꯁꯤ ꯑꯦꯆꯦꯒ ꯃꯤꯔꯥꯒꯗ ꯈꯪꯍꯟꯕꯅ ꯐꯒꯗ꯭ꯔꯥ? ꯀꯔꯤꯒꯨꯝꯕ ꯁꯥꯖꯧ ꯍꯥꯏꯔꯤꯕ ꯃꯤꯁꯛ ꯑꯁꯤꯗ ꯐꯠꯇ ꯅꯨꯡꯗ ꯊꯣꯛꯄ ꯇꯥꯔꯒꯗꯤ ꯑꯩꯅ ꯄꯥꯡꯊꯣꯛꯀꯦ ꯈꯜꯂꯤꯕ ꯄ꯭ꯂꯥꯟꯁꯦ ꯂꯣꯏꯅ ꯀꯥꯏꯕ ꯇꯥꯔꯦ꯫ ꯏꯆꯦ ꯇꯣꯝꯕ, ꯅꯨꯄꯤ ꯑꯃ ꯏꯆꯦ ꯎꯅꯕ ꯂꯥꯛꯍꯧꯔꯤꯌꯦ꯫ ꯇ꯭ꯔꯥꯟꯁꯖꯦꯟꯗꯔ ꯅꯨꯄꯥ ꯑꯗꯨꯅ ꯃꯈꯣꯏꯒꯤ ꯂꯨꯆꯤꯡꯕ ꯇ꯭ꯔꯥꯟꯁꯖꯦꯟꯗꯔ ꯇꯣꯝꯕꯗ ꯍꯥꯏꯔꯛꯄꯅꯤ꯫ ꯇꯣꯝꯕꯁꯨ ꯊꯣꯛꯂꯛꯑꯦ꯫ ꯃꯍꯥꯛꯄꯨ ꯀꯧꯕ ꯂꯥꯛꯏꯕ ꯇ꯭ꯔꯥꯟꯁꯖꯦꯟꯗꯔ ꯅꯨꯄꯥ ꯑꯗꯨꯒ ꯂꯣꯏꯅꯅ ꯅꯨꯄꯤ ꯑꯃ ꯐꯝꯗꯨꯅ ꯂꯩꯔꯝꯂꯤꯕꯗꯣ ꯎꯏ꯫ ꯃꯍꯥꯛꯅ ꯆꯪꯁꯤꯜꯂꯛꯄꯗ ꯐꯝꯂꯝꯂꯤꯕ ꯅꯨꯄꯤꯗꯣ ꯍꯥꯏꯐꯦꯠ ꯂꯦꯞꯈꯠꯂꯛꯑꯦ꯫ ꯇ꯭ꯔꯥꯟꯁꯖꯦꯟꯗꯔ ꯇꯣꯝꯕꯅ, "ꯌꯥꯅꯤ, ꯐꯝꯕꯤꯌꯨ, ꯀꯩ ꯇꯥꯟꯅꯁꯤꯒꯦ?" "ꯁꯣꯝ ꯃꯦꯀꯞ ꯇꯣꯝꯕ?" "ꯍꯣꯏ, ꯃꯥꯅꯦ꯫" "ꯑꯣ, ꯑꯩ ꯏꯟꯁꯄꯦꯛꯇꯔ ꯃꯤꯔꯥ꯫ Nice to meet you, ꯇꯣꯝꯕ꯫" ꯍꯥꯏꯗꯨꯅ ꯇ꯭ꯔꯥꯟꯁꯖꯦꯟꯗꯔ ꯇꯣꯝꯕꯒ ꯍꯦꯟꯁꯦꯛ ꯇꯧꯅꯩ꯫ ꯇꯣꯝꯕꯅ, "ꯂꯦꯡꯁꯤꯟꯕꯤꯌꯨ, ꯃꯦꯗꯥꯝ꯫" "ꯆꯥꯎꯕ, ꯅꯪ ꯀꯣꯐꯤ ꯀꯞ ꯑꯅꯤ ꯈꯛꯇ ꯁꯦꯝꯂꯣ, ꯆꯠꯂꯣ꯫" "ꯍꯣꯏ, ꯏꯆꯦ꯫" ꯍꯥꯏꯗꯨꯅ ꯆꯥꯎꯕꯗꯣ ꯆꯪꯈ꯭ꯔꯦ꯫ "ꯀꯔꯤ ꯂꯦꯞꯄꯤꯔꯒꯦ, ꯃꯦꯗꯥꯝ?" ꯇꯣꯝꯕ, "ꯑꯗꯣꯝ ꯑꯣꯛꯇꯣꯕꯔꯒꯤ ꯇꯥꯡ 4ꯗ ꯅꯨꯡꯖꯥꯎꯔꯣꯛꯇ ꯂꯟꯁꯅꯥ ꯀꯧꯕꯤ ꯅꯨꯄꯤ ꯑꯃꯈꯛꯀꯤ ꯂꯨꯍꯣꯡꯕꯒꯤ ꯃꯦꯀꯞ ꯆꯠꯄꯤꯈꯤ, ꯅꯤꯡꯁꯤꯡꯕꯤꯔꯤꯕ꯭ꯔꯥ?" "ꯍꯣꯏ ꯃꯦꯗꯥꯝ, ꯅꯤꯡꯁꯤꯡꯖꯔꯤ꯫ ꯅꯨꯃꯤꯠꯇꯣ ꯑꯩꯒꯤ ꯄꯨꯟꯁꯤꯗ ꯈ꯭ꯋꯥꯏꯗꯒꯤ ꯊꯃꯣꯏ ꯁꯣꯛꯈꯤꯕ ꯅꯨꯃꯤꯠ ꯑꯃꯅꯤ ꯃꯦꯗꯥꯝ꯫ ꯑꯩꯒꯤ ꯏꯈꯨꯠꯁꯤꯃꯛꯅ ꯀꯦꯕꯤꯈꯤꯕꯅꯤ ꯂꯟꯁꯅꯥꯗꯣ꯫ ꯑꯗꯨꯕꯨ ꯊꯥꯖꯗꯅ ꯃꯉꯣꯟꯗ ꯊꯣꯛꯈ꯭ꯔꯤꯕ ꯊꯧꯗꯣꯛꯇꯣ ꯑꯩꯁꯨ ꯌꯥꯝꯅ ꯅꯨꯡꯉꯥꯏꯖꯗꯦ ꯃꯦꯗꯥꯝ꯫ ꯑꯩ ꯅꯨꯃꯤꯠꯇꯣ ꯑꯩꯒꯤ ꯑꯀꯦꯃꯜ ꯐꯥꯎꯕ ꯂꯧꯔꯛꯈꯤꯗꯕꯅꯤ꯫" "ꯋꯥꯐꯝ ꯄꯨꯝꯕ ꯑꯩꯅ ꯍꯥꯏꯖꯗ꯭ꯔꯕꯁꯨ ꯑꯗꯣꯝꯅ ꯂꯣꯏꯅ ꯈꯪꯕꯤꯔꯝꯂꯦ꯫ ꯌꯥꯝꯅ ꯐꯔꯦ ꯇꯣꯝꯕ꯫ ꯑꯩꯅ ꯑꯗꯣꯝꯗꯒꯤ ꯈꯪꯖꯅꯤꯡꯂꯤꯕꯁꯦ, ꯅꯨꯃꯤꯠꯇꯨꯗ ꯑꯗꯣꯝꯅ ꯃꯍꯥꯛꯄꯨ ꯀꯦꯔꯤꯉꯩ ꯃꯥꯒꯤ ꯊꯧꯗꯣꯛ ꯑꯗꯨꯒꯤ ꯃꯇꯥꯡꯗ ꯆꯤꯡꯅꯕ ꯌꯥꯕ ꯀꯔꯤ ꯀꯔꯝꯕ ꯃꯑꯣꯡ ꯃꯇꯧ?" "ꯃꯦꯗꯥꯝ, ꯑꯩꯅ ꯈꯪꯖꯕ ꯍꯥꯏꯕꯕꯨ ꯄꯣꯠꯂꯣꯏ ꯁꯦꯠꯂꯝꯗꯥꯏ ꯃꯇꯝꯗꯨꯗ ꯃꯍꯥꯛ ꯋꯥꯁꯔꯨꯝꯗ ꯆꯪꯅꯤꯡꯉꯤ ꯍꯥꯏꯗꯨꯅ ꯃꯆꯦ ꯍꯦꯂꯦꯅꯥꯒ ꯂꯣꯏꯅꯅ ꯆꯪꯃꯤꯟꯅꯈꯤꯕꯅꯤ꯫ ꯑꯩꯁꯨ ꯐꯅ ꯀꯨꯏꯅ ꯉꯥꯏꯗꯨꯅꯗꯤ ꯂꯩꯈꯤ꯫ ꯃꯍꯥꯛꯄꯨ ꯊꯝꯂꯝꯂꯒ ꯍꯥꯏꯐꯦꯠ ꯍꯦꯂꯦꯅꯥꯗꯨ ꯊꯣꯛꯂꯛꯇꯨꯅ ꯑꯩꯒ ꯏꯆꯝ ꯆꯝꯅ ꯋꯥꯔꯤ ꯁꯥꯟꯅꯈꯤꯕꯅꯤ꯫ ꯐꯅ ꯀꯨꯏꯔ ꯐꯥꯎꯕ ꯊꯣꯛꯂꯛꯃꯟꯗꯦ ꯍꯥꯏꯗꯨꯅ ꯍꯦꯂꯦꯅꯥꯅ ꯊꯣꯛꯇꯨꯅ ꯌꯦꯡꯂꯨꯕꯗ ꯃꯇꯝꯗꯨꯗ ꯂꯟꯁꯅꯥ ꯃꯥꯡꯈ꯭ꯔꯦ ꯍꯥꯏꯕꯒꯤ ꯋꯥꯐꯝꯁꯦ ꯈꯪꯅꯔꯛꯄꯅꯤ꯫ ꯃꯗꯨꯒꯤ ꯃꯇꯨꯡꯗꯒꯤꯅꯤ ꯊꯣꯛꯈ꯭ꯔꯤꯕ ꯊꯧꯗꯣꯛ ꯃꯌꯥꯝꯗꯣ ꯃꯦꯗꯥꯝ꯫" ꯃꯤꯔꯥ ꯄꯤꯁꯨꯝꯗꯣ ꯈꯔ ꯈꯖꯤꯛ ꯁꯨꯛꯇꯨꯅ ꯃꯃꯥꯏꯗꯣ ꯑꯣꯟꯊꯣꯔꯛꯏ꯫ ꯑꯗꯨꯒ ꯃꯃꯥꯏꯗꯣ ꯑꯃꯨꯛ ꯂꯩꯁꯤꯜꯂꯛꯇꯨꯅ ꯇꯣꯝꯕꯗ ꯍꯥꯏꯔꯛꯏ, ꯁꯣꯝꯒ ꯂꯟꯁꯅꯥꯒꯤ ꯏꯃꯨꯡꯒꯁꯦ ꯍꯥꯟꯅ ꯈꯪꯅꯕꯤꯕ꯭ꯔꯥ?" "ꯑꯧ, ꯍꯦꯂꯦꯅꯥꯒ ꯑꯩꯒꯁꯦ ꯀ꯭ꯂꯥꯁꯃꯦꯠꯅꯤ ꯃꯦꯗꯥꯝ꯫ ꯌꯥꯝꯅ ꯅꯛꯅ ꯂꯣꯏꯅꯔꯛꯄ ꯃꯤꯗꯤ ꯑꯣꯏꯗꯦ꯫ ꯃꯍꯥꯛꯅ ꯀꯟꯇꯦꯛ ꯇꯧꯔꯛꯄꯗꯒꯤ ꯑꯩ ꯂꯥꯛꯆꯈꯤꯕꯅꯤ꯫" ꯇꯟꯖꯥꯗꯨꯗ ꯆꯥꯎꯕꯅ ꯀꯣꯐꯤ ꯄꯨꯊꯣꯔꯛꯇꯨꯅ ꯃꯈꯣꯏ ꯑꯅꯤꯗ ꯀꯣꯐꯤ ꯑꯃꯃꯝ ꯄꯤꯔꯝꯃꯤ꯫ ꯇꯣꯝꯕꯅ, "ꯃꯦꯗꯥꯝ, ꯀꯣꯐꯤ ꯄꯥꯏꯕꯤꯌꯨ꯫" "ꯊꯦꯡꯛꯁ," ꯍꯥꯏꯔꯒ ꯀꯣꯐꯤꯗꯣ ꯈꯖꯤꯛ ꯈꯖꯤꯛ ꯆꯤꯡꯅꯩ꯫ ꯑꯗꯨꯒ ꯃꯤꯔꯥꯅ ꯃꯈꯥ ꯇꯥꯅ ꯍꯪꯂꯛꯏ, "ꯁꯣꯝꯒꯤ ꯄ꯭ꯔꯣꯐꯦꯁꯟꯁꯤꯒꯤ ꯃꯔꯝꯗ ꯃꯍꯥꯛꯅ ꯀꯔꯝꯅ ꯈꯪꯕꯅꯣ?" "ꯅꯣꯡꯃ ꯑꯩꯒꯤ ꯁꯦꯂꯨꯟꯁꯤꯗ ꯂꯥꯛꯄꯗꯒꯤ ꯈꯪꯈꯤꯕꯅꯤ ꯃꯦꯗꯥꯝ꯫ ꯑꯩꯗꯤ ꯃꯥꯁꯦ ꯃꯁꯛꯁꯨ ꯈꯪꯂꯨꯗ꯭ꯔꯦ꯫ ꯍꯧꯈꯤꯕ ꯋꯥꯔꯤ ꯁꯨꯝ ꯁꯥꯟꯅꯔꯛꯄꯗꯒꯤ ꯃꯍꯥꯛꯅꯤ ꯍꯥꯏꯕ ꯈꯪꯂꯛꯈꯤꯕꯅꯤ꯫ ꯅꯨꯃꯤꯠꯇꯨꯗ ꯀꯟꯇꯦꯛ ꯅꯝꯕꯔꯅꯆꯤꯡꯕ ꯂꯧꯅꯕꯗꯒꯤ ꯃꯔꯛ ꯃꯔꯛꯇ ꯄꯥꯎꯗꯤ ꯐꯥꯎꯅꯈꯤ꯫" "ꯇꯣꯝꯕ, ꯅꯪꯅ ꯈꯪꯕ ꯃꯥꯒꯤ ꯃꯔꯝꯗ ꯑꯍꯦꯟꯕ ꯋꯥꯐꯝꯗꯤ ꯂꯩꯕ꯭ꯔꯥ?" "ꯃꯦꯗꯥꯝ, ꯑꯩꯅ ꯈꯪꯖꯕ ꯍꯥꯏꯕꯕꯨ ꯃꯍꯥꯛꯁꯦ ꯂꯥꯏꯔꯤꯛ ꯌꯥꯝꯅ ꯍꯩꯔꯛꯄꯤ, ꯁꯪꯒ ꯌꯥꯝꯅ ꯂꯩꯕꯤ ꯅꯨꯄꯤ ꯑꯃꯅꯤ꯫ ꯀꯣꯂꯦꯖ ꯃꯇꯝꯗꯁꯨ ꯁ꯭ꯇꯨꯗꯦꯟꯠꯁ ꯌꯨꯅꯤꯌꯟꯒꯤ ꯐꯝ ꯄꯥꯏꯔꯛꯄꯤꯅꯤ꯫ ꯌꯥꯝꯅ ꯉꯛꯄ, ꯇꯧꯒꯦꯗ ꯉꯝꯂꯛꯄ ꯅꯨꯄꯤꯅꯤ꯫ ꯃꯥꯒ ꯀꯌꯥ ꯀ꯭ꯂꯣꯁ ꯑꯣꯏꯔꯛꯇ꯭ꯔꯁꯨ ꯑꯩꯅ ꯍꯥꯏꯖꯔꯤꯁꯤꯗꯤ ꯃꯤꯄꯨꯝ ꯈꯨꯗꯤꯡꯃꯛꯅ ꯈꯪꯕ ꯀꯃꯟ ꯑꯣꯏꯕ ꯋꯥꯐꯝ ꯉꯥꯛꯇꯅꯤ꯫" "ꯑꯣꯀꯦ꯫ ꯃꯥꯒ ꯀ꯭ꯂꯣꯁ ꯑꯣꯏꯅ ꯇꯤꯟꯅꯔꯛꯄ ꯃꯤꯑꯣꯏꯁꯤꯡꯗꯤ ꯀꯅꯥ ꯀꯅꯥ ꯑꯗꯣꯝꯅ ꯈꯪꯕ ꯂꯩ?" "ꯃꯤꯅꯔꯚꯥ ꯀꯧꯕꯤ ꯅꯨꯄꯤ ꯑꯃꯒꯗꯤ ꯌꯥꯝ ꯂꯨꯅ ꯇꯤꯟꯅꯔꯛꯈꯤꯕꯅꯤ꯫ ꯑꯗꯨꯕꯨ ꯑꯩꯅ ꯇꯥꯖꯈꯤꯕꯗ ꯃꯤꯅꯔꯚꯥꯗꯨꯗꯤ ꯁꯨꯏꯁꯥꯏꯗ ꯇꯧꯗꯨꯅ ꯂꯩꯈꯤꯗꯕ ꯌꯥꯝꯅ ꯀꯨꯏꯔꯦ ꯃꯦꯗꯥꯝ꯫" "ꯑꯣ, ꯌꯥꯝ ꯅꯨꯡꯉꯥꯏꯖꯔꯦ ꯇꯣꯝꯕ, ꯁꯣꯝꯒ ꯋꯥꯔꯤ ꯁꯥꯟꯅꯖꯕ꯫ ꯃꯇꯨꯡ ꯇꯥꯔꯛꯄꯗ ꯗꯔꯀꯥꯔ ꯑꯣꯏꯔꯒꯗꯤ ꯑꯩ ꯁꯣꯝꯒ ꯑꯃꯨꯛ ꯎꯅꯕ ꯂꯥꯛꯆꯒꯦ꯫ ꯉꯁꯤꯒꯤꯗꯤ ꯑꯩꯁꯨ ꯑꯃꯨꯛ ꯌꯧꯖꯔꯒꯦ꯫ ꯀꯣꯐꯤ ꯑꯍꯥꯎꯕ ꯑꯃꯁꯨ ꯊꯛꯃꯤꯟꯅꯔꯦ꯫" "ꯍꯣꯏ, ꯐꯅꯤ ꯃꯦꯗꯥꯝ꯫" ꯑꯁꯨꯝꯅ ꯍꯥꯏꯔꯒ ꯃꯤꯔꯥꯁꯨ ꯃꯥꯒꯤ ꯒꯥꯔꯤꯗ ꯇꯣꯡꯈꯠꯈ꯭ꯔꯦ, ꯑꯗꯨꯒ ꯃꯐꯝꯗꯨꯗꯒꯤ ꯆꯠꯈ꯭ꯔꯦ꯫ ꯒꯥꯔꯤ ꯃꯅꯨꯡꯗ ꯐꯝꯅ ꯐꯝꯅ ꯃꯍꯥꯛꯅ ꯏꯟꯚꯦꯁꯇꯤꯒꯦꯁꯟ ꯆꯠꯊꯔꯨꯕꯗ ꯊꯦꯡꯅꯔꯛꯄ ꯀꯔꯤꯒꯨꯝꯕ ꯈꯔ ꯅꯤꯡꯁꯤꯡꯂꯛꯏ꯫ ꯃꯍꯥꯛꯀꯤ ꯇꯤꯝꯅ ꯂꯟꯁꯅꯥꯒꯤ ꯃꯌꯨꯝꯗ ꯏꯟꯚꯦꯁꯇꯤꯒꯦꯁꯟ ꯆꯠꯊꯔꯨꯕ ꯃꯇꯝꯗ, ꯂꯟꯁꯅꯥꯒꯤ ꯌꯨꯝꯒꯤ ꯃꯅꯤꯡꯗ ꯀꯅꯥꯒꯨꯝꯕ ꯃꯤꯑꯣꯏ ꯈꯔꯒꯤ ꯈꯣꯡꯎꯞꯀꯤ ꯈꯣꯡꯒꯨꯜꯁꯨ ꯊꯦꯡꯅꯔꯛꯈꯤꯕꯅꯤ꯫ ꯃꯗꯨꯒ ꯇꯣꯝꯕꯅ ꯇꯝꯂꯛꯈꯤꯕ ꯄꯥꯎꯗꯨꯒ ꯑꯅꯤꯗꯨ ꯃꯔꯤ ꯂꯩꯅꯍꯟꯗꯨꯅ ꯑꯃꯨꯛꯁꯨ ꯌꯦꯡꯂꯛꯏ꯫ ꯋꯥꯁꯔꯨꯝꯗꯨꯗ ꯂꯟꯁꯅꯥꯕꯨ ꯊꯤꯟꯖꯤꯜꯂꯝꯂꯒ ꯍꯦꯂꯦꯅꯥ ꯑꯃꯨꯛ ꯊꯣꯛꯂꯛꯈꯤꯕ꯫ ꯀꯔꯤꯒꯤ ꯃꯍꯥꯛꯅ ꯃꯐꯝꯗꯨꯗ ꯂꯟꯁꯅꯥꯕꯨ ꯁꯪꯗꯨꯅ ꯂꯩꯇ꯭ꯔꯤꯕꯅꯣ? ꯃꯤꯔꯥ ꯃꯥꯒꯤ ꯒꯥꯔꯤꯗꯨꯒꯤ ꯁꯤꯠꯇꯨꯗ ꯉꯥꯊꯗꯨꯅ ꯃꯃꯤꯠ ꯎꯏꯁꯤꯜꯂꯒ ꯐꯝꯈꯤ꯫ ꯇꯧꯔꯝꯒꯗꯕ, ꯑꯣꯏꯔꯝꯒꯗꯕ ꯃꯑꯣꯡ ꯃꯇꯧꯁꯤꯡꯗꯣ ꯋꯥꯈꯜꯅ ꯁꯥꯒꯠꯇꯨꯅ ꯌꯦꯡꯂꯛꯏ꯫ ꯃꯇꯝ ꯆꯥꯗꯅ ꯆꯨꯔꯤꯕ ꯅꯣꯡ ꯑꯗꯨꯅ ꯀꯔꯤꯕꯨ ꯇꯥꯛꯂꯤꯕ? ꯀꯅꯥꯒꯤ ꯃꯐꯝꯗ ꯀꯔꯤ ꯄꯥꯎꯈꯣꯡ ꯆꯜꯂꯤꯕꯅꯣ? ꯍꯥꯏꯋꯦꯗꯒꯤ ꯀꯣꯏꯂꯥꯁ ꯊꯥꯕ ꯂꯝꯕꯤ ꯃꯆꯥ ꯑꯃꯗ ꯀꯤꯂꯣꯃꯤꯇꯔ 2.5ꯔꯣꯝ ꯆꯪꯁꯤꯜꯂꯒ ꯑꯃꯨꯛꯁꯨ ꯀꯣꯏꯂꯥꯁ ꯊꯥꯗꯕ ꯂꯩꯔꯛ ꯑꯃꯗ ꯒꯥꯔꯤꯗꯨ ꯊꯧꯖꯤꯜꯂꯛꯏ ꯅꯣꯡꯊꯥꯡ꯫ ꯑꯗꯨꯒ ꯒꯥꯔꯤꯗꯒꯤ ꯀꯨꯝꯊꯗꯨꯅ ꯁꯥꯇꯤꯟ ꯑꯃ ꯇꯨꯞꯂꯒ ꯃꯥꯂꯪ ꯆꯪꯁꯤꯜꯂꯛꯏ꯫ ꯅꯣꯡꯊꯥꯡꯕꯨꯅ ꯒꯥꯔꯤ ꯃꯅꯥꯛꯇꯨꯗ ꯂꯩꯍꯜꯂꯝꯃꯤ꯫ ꯒꯥꯔꯗꯦꯟꯗꯨꯒꯤ ꯃꯤꯊꯨꯡꯁꯪ ꯑꯃꯗ ꯂꯦꯞꯇꯨꯅ ꯃꯃꯥꯏ ꯃꯃꯥꯡ ꯑꯣꯜꯂꯒ ꯂꯩꯔꯝꯃꯤ ꯑꯦꯖꯦ꯫ ꯋꯥꯈꯜꯁꯨ ꯌꯥꯝꯅ ꯅꯨꯡꯉꯥꯏꯇꯕꯒꯤ ꯃꯑꯣꯡꯗ ꯂꯩꯔꯝꯃꯤ꯫ ꯃꯥꯂꯪ ꯑꯦꯖꯦꯒꯤ ꯃꯅꯥꯛꯇ ꯆꯪꯁꯤꯜꯂꯛꯏ꯫ ꯑꯦꯖꯦꯅ, "ꯅꯪꯒꯤ ꯏꯟꯚꯦꯁꯇꯤꯒꯦꯁꯟ ꯃꯔꯛ ꯊꯠꯂꯒ ꯑꯩ ꯃꯥꯡꯂꯨꯏ ꯍꯥꯏꯗꯅ ꯂꯥꯟꯅ ꯈꯜꯂꯝꯒꯅꯤ꯫ ꯑꯩ ꯆꯦꯟꯕ ꯅꯠꯇꯦꯀꯣ꯫ ꯅꯪꯒꯤꯗꯃꯛꯇ ꯒꯤꯐ ꯑꯃ ꯂꯧꯕ ꯆꯠꯂꯨꯕꯅꯤ꯫" "ꯀꯔꯝꯕ ꯒꯤꯐ?" ꯑꯦꯖꯦ ꯃꯥꯂꯪꯗ ꯃꯨꯟꯅ ꯌꯦꯡꯂꯛꯏ꯫ ꯑꯗꯨꯒ ꯒꯥꯔꯗꯦꯟ ꯑꯀꯣꯏꯕꯗꯨꯁꯨ ꯂꯩꯗꯨꯅ ꯌꯥꯝꯅ ꯀꯨꯞꯅ ꯌꯦꯡꯂꯒ ꯇꯨꯡꯗꯒꯤ ꯄꯣꯠꯌꯣꯝ ꯃꯆꯥ ꯑꯃꯈꯛ ꯄꯨꯊꯣꯔꯛꯇꯨꯅ ꯃꯥꯂꯪꯒꯤ ꯃꯈꯨꯠ ꯄꯥꯏꯔꯒ ꯁꯤꯟꯅꯔꯝꯃꯤ꯫ ꯑꯗꯨꯒ ꯃꯥꯂꯪꯗ ꯌꯦꯡꯗꯨꯅ ꯈꯣꯟꯖꯦꯜ ꯇꯞꯅ ꯍꯥꯏꯔꯛꯏ, "ꯃꯁꯦ ꯆꯦꯛꯁꯤꯟꯅ ꯊꯝꯃꯨ, ꯌꯥꯝꯅ ꯆꯦꯛꯁꯤꯟꯅ꯫ ꯅꯪꯅ ꯍꯦꯛ ꯉꯝꯕ ꯃꯑꯣꯡꯗꯒꯤꯁꯨ ꯍꯦꯟꯅ ꯆꯦꯛꯁꯤꯟꯅ ꯊꯝꯃꯨ꯫ ꯃꯐꯝ ꯆꯥꯅ, ꯃꯇꯝ ꯆꯥꯅ ꯁꯤꯖꯤꯟꯅꯅꯕ ꯑꯩꯅ ꯌꯥꯝꯅ ꯋꯥꯅ ꯅꯪꯒꯤꯗꯃꯛꯇ ꯄꯤꯔꯕ ꯒꯤꯐꯅꯤ꯫ ꯒꯤꯐꯁꯤꯒꯤ ꯃꯃꯜꯁꯨ ꯃꯇꯥꯡ ꯆꯥꯅ ꯑꯩꯅ ꯊꯣꯔꯛꯀꯅꯤ꯫ ꯃꯁꯦ ꯐ꯭ꯔꯤ ꯒꯤꯐ ꯅꯠꯇꯦ꯫ ꯃꯁꯤꯕꯨ ꯃꯃꯜ ꯂꯩꯍꯟꯕ ꯅꯠꯇ꯭ꯔꯒ ꯂꯩꯍꯟꯗꯕ ꯍꯥꯏꯕꯁꯦ ꯅꯪꯒꯤ ꯃꯈꯥ ꯄꯣꯜꯂꯦ, ꯔꯥꯖꯀꯨꯃꯥꯔ꯫ ꯑꯗꯨꯒ ꯋꯥꯐꯝꯁꯦ ꯀꯅꯥꯝꯇꯗ ꯂꯤꯛ ꯑꯣꯏꯍꯜꯂꯛꯀꯅꯨ꯫ ꯏꯚꯟ ꯃꯤꯔꯥꯗ ꯐꯥꯎꯕ ꯈꯪꯍꯟꯕ ꯌꯥꯕ ꯅꯠꯇꯦ꯫ ꯃꯇꯥꯡ ꯃꯇꯝꯒꯤ ꯃꯇꯨꯡ ꯏꯟꯅ ꯑꯆꯨꯝꯕ ꯑꯃꯒꯤꯗꯃꯛ ꯑꯩꯈꯣꯏꯁꯨ ꯁꯛꯂꯣꯟ ꯈꯔ ꯂꯧꯕ ꯃꯇꯝ ꯑꯣꯏꯔꯤ꯫ ꯑꯗꯨꯅ ꯑꯩꯅ ꯑꯃꯨꯛꯀꯁꯨ ꯍꯥꯏꯔꯤ, keep it very, very safe." ꯃꯥꯂꯪ ꯑꯦꯖꯦꯗ ꯃꯨꯟꯅ ꯌꯦꯡꯂꯛꯏ꯫ ꯑꯦꯖꯦꯅ ꯑꯃꯨꯛ ꯃꯈꯥ ꯇꯥꯔꯛꯏ, "ꯑꯩꯅ ꯅꯪꯉꯣꯟꯗ ꯍꯥꯏꯕꯗ ꯆꯤꯊꯔꯝꯕ ꯋꯥꯐꯝ ꯑꯃꯒ ꯑꯩ ꯉꯁꯤ ꯃꯦꯟꯈꯠꯂꯝꯒꯦ, ꯔꯥꯖꯀꯨꯃꯥꯔ꯫" ꯅꯨꯃꯤꯠꯇꯨꯒꯤ ꯂꯟꯁꯅꯥꯒꯤ ꯐꯤꯕꯝꯗꯨꯗ ꯃꯍꯥꯛꯅ ꯂꯨꯍꯣꯡꯐꯝꯗ ꯐꯥꯎꯕ ꯃꯊꯟꯇ ꯑꯃꯨꯛ ꯍꯜꯂꯛꯄ ꯍꯥꯏꯕꯁꯦ ꯑꯣꯏꯊꯣꯛꯇꯕ ꯋꯥꯅꯤ꯫ ꯑꯗꯨꯒ ꯄ꯭ꯔꯤ ꯄ꯭ꯂꯥꯟ ꯑꯣꯏꯔꯕ ꯀ꯭ꯔꯥꯏꯝ ꯑꯃ ꯆꯠꯊꯕ ꯃꯇꯝꯗ ꯀ꯭ꯔꯤꯃꯤꯅꯦꯜꯁꯤꯡꯗꯨꯅ ꯎꯄꯥꯏ ꯑꯃ ꯅꯠꯇ꯭ꯔꯒꯅ ꯎꯄꯥꯏ ꯑꯃꯅ ꯀ꯭ꯔꯥꯏꯝ ꯁ꯭ꯄꯣꯠꯇꯨꯗꯒꯤ ꯀꯔꯤꯒꯨꯝꯕ ꯏꯚꯤꯗꯦꯟꯁ ꯑꯃ ꯐꯥꯎꯕ ꯐꯪꯕ ꯉꯝꯗꯅꯕ ꯂꯣꯏꯁꯤꯜꯂꯝꯕ ꯍꯥꯏꯕꯁꯦ ꯍꯧꯅꯁꯥꯅꯤ꯫ ꯑꯗꯨꯕꯨ ꯀ꯭ꯔꯥꯏꯝ ꯁ꯭ꯄꯣꯠꯇꯣ ꯃꯇꯝ ꯆꯥꯅ ꯈꯣꯝꯖꯤꯟ ꯇꯥꯁꯤꯟꯗꯨꯅ ꯂꯣꯏꯁꯤꯜꯂꯝꯗ꯭ꯔꯤꯕꯗꯨꯒꯤꯁꯨ ꯃꯔꯝ ꯂꯩ꯫ ꯑꯗꯨꯒ ꯂꯩꯈꯤꯗ꯭ꯔꯕ ꯇꯣꯟꯗꯥꯡꯒꯤ ꯃꯔꯝꯗ ꯄꯨꯂꯤꯁꯅ ꯃꯇꯝ ꯆꯥꯅ ꯏꯟꯚꯦꯁꯇꯤꯒꯦꯁꯟ ꯆꯠꯊꯈꯤꯗꯕꯗꯨꯒꯤꯁꯨ ꯑꯆꯧꯕ ꯃꯔꯝ ꯑꯃ ꯂꯩꯔꯤꯕꯅꯤ꯫" ꯃꯥꯂꯪ ꯑꯦꯖꯦꯗ ꯌꯦꯡꯂꯛꯑꯦ, ꯑꯗꯨꯒ ꯍꯪꯂꯛꯑꯦ, "ꯀꯔꯤ, ꯀꯔꯝꯕ ꯃꯔꯝ?" ꯑꯦꯖꯦꯁꯨ ꯃꯥꯂꯪꯗ ꯌꯦꯡꯗꯨꯅ ꯍꯥꯏꯔꯛꯏ, "ꯂꯟꯁꯅꯥꯕꯨ ꯀꯅꯥꯒꯨꯝꯕ ꯃꯤꯑꯣꯏ ꯑꯃꯅ ꯃꯐꯝꯗꯨꯗꯒꯤ ꯄꯨꯔꯛꯈꯤꯕꯅꯤ꯫" ꯋꯥꯐꯝꯁꯦ ꯇꯥꯕꯗ ꯃꯥꯂꯪ ꯉꯛꯅ ꯑꯦꯖꯦꯗ ꯌꯦꯡꯂꯛꯑꯦ꯫ ꯑꯦꯖꯦꯅ ꯃꯈꯥ ꯇꯥꯔꯛꯑꯦ, "ꯀ꯭ꯔꯤꯃꯤꯅꯦꯜꯁꯤꯡꯗꯨꯕꯨꯁꯨ ꯍꯥꯠꯀꯦ ꯍꯥꯏꯗꯨꯅ ꯑꯦꯇꯦꯝ ꯇꯧꯈꯤꯕꯅꯤ꯫ ꯃꯔꯥꯏꯕꯛ ꯂꯩꯕꯗꯒꯤ ꯃꯈꯣꯏ ꯑꯅꯤ ꯍꯤꯡꯍꯧꯕꯅꯤ꯫ ꯃꯐꯝꯗꯨꯗ ꯍꯧꯖꯤꯛꯁꯨ ꯀꯅꯥꯒꯨꯝꯕ ꯈꯔ ꯁꯣꯏꯗꯅ ꯂꯩꯔꯝꯒꯅꯤ ꯍꯥꯏꯕꯁꯦ ꯑꯩꯒꯤ ꯆꯤꯡꯅꯕꯅꯤ꯫ ꯃꯁꯦ ꯑꯩꯒꯤ ꯐꯥꯏꯟꯗꯤꯡꯁꯅꯤ꯫ ꯑꯀꯨꯞꯄ ꯃꯔꯣꯜꯗꯨꯗꯤ ꯂꯟꯅ ꯃꯄꯨꯡ ꯐꯥꯅ ꯅꯣꯔꯃꯦꯜ ꯑꯣꯏꯔꯛꯂꯕ ꯃꯇꯝꯗ ꯈꯪꯒꯅꯤ꯫ ꯃꯍꯥꯛꯄꯨ ꯊꯨꯅ ꯐꯒꯠꯅꯕ ꯍꯣꯠꯅꯁꯤ꯫ ꯑꯩꯈꯣꯏ ꯃꯄꯨ ꯃꯥꯕꯨ ꯈꯨꯔꯨꯝꯁꯤ꯫" ꯑꯁꯨꯝꯅ ꯍꯥꯏꯅꯔꯒ ꯃꯈꯣꯏ ꯑꯅꯤ ꯂꯝꯕꯤ ꯈꯥꯏꯗꯣꯛꯅꯔꯛꯂꯦ꯫ ꯑꯦꯖꯦꯅ ꯄꯤꯔꯛꯈꯤꯕ ꯄꯣꯠꯁꯛ ꯑꯁꯤꯕꯨ ꯃꯥꯂꯪꯅ ꯅꯣꯡꯊꯥꯡꯗ ꯐꯥꯎꯕ ꯈꯪꯍꯟꯕ ꯇꯧꯗꯅ ꯌꯥꯝꯅ ꯆꯦꯛꯁꯤꯟꯅ ꯃꯌꯨꯝꯗ ꯄꯨꯔꯛꯂꯝꯃꯤ꯫ ꯃꯨꯝꯕꯥꯏꯒꯤ ꯑꯆꯧꯕ ꯋꯥꯏꯟ ꯐꯦꯛꯇꯔꯤ ꯑꯗꯨꯗ ꯃꯤꯑꯣꯏ ꯑꯅꯤꯅ ꯃꯥꯡ ꯊꯥꯔꯒ ꯃꯩꯔꯥꯕ ꯆꯟꯗ꯭ꯔ ꯑꯃꯗꯤ ꯍꯦꯂꯦꯅꯥ ꯃꯔꯨ ꯀꯣꯛꯄ ꯃꯈꯣꯏ ꯊꯥꯅ ꯆꯣꯡꯕ ꯅꯨꯄꯥꯗꯨꯒꯤ ꯃꯅꯥꯛꯇ ꯂꯥꯛꯏ꯫ ꯂꯥꯛꯄꯅ, "ꯏꯌꯥꯝꯕ꯫" ꯇꯨꯡ ꯑꯣꯟꯊꯣꯛꯇꯨꯅ ꯐꯝꯂꯝꯕ ꯃꯔꯨ ꯀꯣꯛꯄ ꯃꯈꯣꯏ ꯊꯥꯅ ꯆꯣꯡꯕ ꯅꯨꯄꯥꯗꯣ ꯆꯧꯀ꯭ꯔꯤꯗꯨ ꯎꯪꯗꯨꯅ ꯃꯃꯥꯏ ꯂꯩꯊꯣꯔꯛꯑꯦ꯫ ꯑꯗꯨꯒ ꯃꯈꯨ ꯌꯦꯠꯇꯨꯗ ꯑꯣꯏꯗꯨ ꯊꯥꯡꯒꯠꯇꯨꯅ ꯐꯝꯃꯤ꯫ ꯆꯟꯗ꯭ꯔꯒ ꯃꯩꯔꯥꯕꯒꯗꯤ ꯅꯨꯄꯥꯗꯨꯒꯤ ꯃꯁꯛꯇꯨ ꯌꯦꯡꯕꯗ ꯑꯀꯤꯕ ꯐꯥꯎꯏ꯫ ꯑꯗꯨꯕꯨ ꯍꯦꯂꯦꯅꯥꯗꯤ ꯌꯥꯝꯅ ꯃꯨꯟꯅ ꯅꯨꯄꯥꯗꯨꯗ ꯌꯦꯡꯉꯤ꯫ ꯅꯨꯄꯥꯗꯨꯁꯨ ꯆꯟꯗ꯭ꯔꯒ ꯃꯩꯔꯥꯕꯒꯗ ꯍꯥꯏꯐꯦꯠ ꯍꯥꯏꯐꯦꯠ ꯌꯦꯡꯂꯝꯂꯒ ꯍꯦꯂꯦꯅꯥꯗ ꯃꯨꯟꯅ ꯌꯦꯡꯂꯛꯏ꯫ ꯂꯥꯛꯄꯅ, "ꯏꯌꯥꯝꯕ, ꯑꯩꯈꯣꯏꯅ ꯍꯥꯏꯖꯕ ꯃꯤꯁꯛ꯫" ꯍꯥꯏꯕ ꯂꯣꯏꯗ꯭ꯔꯤꯉꯩꯗ ꯃꯔꯨ ꯀꯣꯛꯄ ꯅꯨꯄꯥꯗꯨꯅ ꯃꯈꯨꯠ ꯈꯠꯂꯛꯄꯗꯒꯤ ꯂꯥꯛꯄꯗꯨ ꯇꯨꯃꯤꯟ ꯂꯩꯈ꯭ꯔꯦ꯫ ꯅꯨꯄꯥꯗꯨꯗꯤ ꯍꯦꯂꯦꯅꯥꯗ ꯌꯥꯝꯅ ꯀꯜꯂꯛꯄ ꯑꯄꯥꯝꯕ ꯑꯃꯒ ꯂꯣꯏꯅꯅ ꯃꯨꯟꯅ ꯌꯦꯡꯗꯨꯅ ꯂꯩ꯫ ꯆꯟꯗ꯭ꯔꯅ ꯍꯥꯏꯔꯛꯏ, "ꯁꯥꯔ, ꯃꯐꯝꯁꯤꯗꯁꯨ ꯃꯍꯥꯛꯀꯤ ꯃꯤ ꯌꯥꯝꯅ ꯂꯩ ꯍꯥꯏꯅ ꯇꯥꯖꯩ꯫ ꯁꯥꯔꯅ ꯆꯥꯟꯕꯤꯗꯨꯅ ꯑꯩꯈꯣꯏꯒꯤ ꯃꯇꯦꯡ ꯑꯃꯨꯛꯇ ꯄꯥꯡꯕꯤꯌꯨ꯫" ꯅꯨꯄꯥꯗꯨꯅ ꯊꯧꯁꯥꯗꯅ ꯍꯥꯏꯔꯛꯏ, "ꯅꯈꯣꯏꯅ ꯆꯪꯂꯛꯂꯤꯕ ꯃꯐꯝꯁꯦ ꯅꯈꯣꯏꯒꯤꯗꯃꯛꯇꯗꯤ ꯑꯆꯨꯝꯕ ꯑꯁꯦꯡꯕ ꯂꯝꯕꯤꯅꯤ꯫ ꯂꯥꯛꯄꯇꯤꯅ ꯍꯤꯡꯂꯤꯕ ꯃꯈꯩ ꯃꯐꯝꯁꯤꯗ ꯃꯍꯥꯛꯀꯨꯝꯕ ꯅꯨꯃꯤꯠ ꯌꯨꯔꯥꯡ ꯑꯃꯅ ꯆꯪꯂꯛꯄ ꯃꯇꯤꯛ ꯅꯠꯇꯦ꯫ ꯃꯃꯥꯡ ꯃꯃꯥꯡꯗꯒꯤꯁꯨ ꯑꯩꯒꯤ ꯈꯨꯠꯇꯒꯤ ꯀꯌꯥꯔꯛ ꯃꯊ꯭ꯋꯥꯏ ꯍꯤꯡꯖꯗꯨꯅ ꯂꯣꯠꯈꯤꯕꯅꯤ ꯃꯍꯥꯛ꯫" ꯆꯟꯗ꯭ꯔꯅ, "ꯌꯥꯝꯅ ꯅꯨꯡꯉꯥꯏꯖꯔꯦ ꯁꯥꯔ꯫" ꯂꯥꯛꯄꯇꯤꯅ, "ꯅꯈꯣꯏꯅ ꯉꯁꯤꯗꯒꯤ ꯆꯪꯖꯔꯛꯂꯕ ꯃꯈꯣꯏ ꯑꯍꯨꯝꯕꯨ ꯉꯥꯛꯁꯦꯟꯕꯒꯤ ꯗꯥꯏꯇ꯭ꯌ ꯂꯧꯒꯗꯕꯅꯤ꯫ ꯐꯒꯅꯤ ꯏꯌꯥꯝꯕ? ꯅꯈꯣꯏ ꯊꯣꯛꯈꯤꯕ ꯌꯥꯔꯦ꯫" ꯃꯌꯥꯝꯗꯣ ꯂꯣꯏꯅ ꯊꯣꯛꯄ ꯍꯧꯅꯩ꯫ ꯂꯥꯛꯄꯇꯤꯅ ꯍꯥꯏꯔꯛꯏ, "ꯅꯨꯄꯤ, ꯅꯪꯗꯤ ꯉꯥꯏꯍꯥꯛ ꯉꯥꯏꯈꯣ, ꯑꯇꯩ ꯊꯣꯛꯈ꯭ꯔꯣ꯫" ꯆꯟꯗ꯭ꯔꯒ ꯃꯩꯔꯥꯕꯒ ꯍꯦꯂꯦꯅꯥꯗ ꯍꯥꯏꯐꯦꯠ ꯌꯦꯡꯂꯛꯏ꯫ ꯍꯦꯂꯦꯅꯥꯅ ꯃꯈꯣꯏꯕꯨ ꯊꯣꯛꯈ꯭ꯔꯣ ꯍꯥꯏꯗꯨꯅ ꯏꯪꯒꯤꯠ ꯇꯧꯏ꯫ ꯆꯟꯗ꯭ꯔ ꯂꯥꯛꯄꯇꯤꯅ ꯃꯆꯥꯅꯨꯄꯤꯗ ꯀꯔꯤ ꯇꯧꯔꯛꯀꯗꯒꯦ ꯈꯟꯕꯗ ꯃꯤꯍꯨꯟ ꯁꯨꯗ ꯁꯨꯗ ꯃꯄꯥꯜꯗ ꯊꯣꯛꯈ꯭ꯔꯦ꯫ ꯂꯥꯛꯄꯇꯤ ꯐꯝꯂꯝꯂꯤꯕꯗꯨꯗꯒꯤ ꯀꯨꯝꯊꯔꯛꯇꯨꯅ ꯍꯦꯂꯦꯅꯥꯒꯤ ꯃꯅꯥꯛꯇ ꯆꯪꯁꯤꯜꯂꯛꯏ꯫ ꯑꯗꯨꯒ ꯍꯦꯂꯦꯅꯥꯗ ꯌꯥꯝꯅ ꯍꯩꯅꯗ꯭ꯔꯕ ꯃꯤꯠꯌꯦꯡ ꯌꯦꯡꯗꯨꯅ ꯃꯥꯒꯤ ꯇꯨꯡꯃꯥꯡ ꯑꯀꯣꯏꯕꯗꯨꯗ ꯀꯣꯏꯆꯠ ꯆꯠꯂꯤ꯫ ꯍꯦꯂꯦꯅꯥꯁꯨ ꯃꯔꯨ ꯂꯨꯛꯊꯗꯦ꯫ ꯂꯦꯞꯈꯤꯕ ꯃꯐꯝꯗꯨꯗꯒꯤ ꯁꯝꯅꯥ ꯃꯐꯩ ꯑꯃꯠꯇ ꯂꯦꯡꯗꯦ꯫ ꯂꯥꯛꯄꯇꯤꯅ ꯆꯨꯔꯨꯞ ꯑꯃ ꯆꯝꯈꯠꯇꯨꯅ ꯆꯞꯂꯒ ꯍꯥꯏꯐꯦꯠ ꯆꯤꯡꯁꯤꯜꯂꯤ꯫ ꯑꯗꯨꯒ ꯃꯩꯈꯨꯗꯣ ꯀꯥꯝꯊꯣꯛꯇꯨꯅ ꯍꯥꯏꯔꯛꯏ, "ꯊꯧꯅꯥ ꯂꯩꯕꯤ, ꯁꯛꯍꯦꯟꯕꯤ, ꯅꯃꯤꯡ ꯀꯔꯤ ꯀꯧꯏ?" "ꯍꯦꯂꯦꯅꯥ꯫" ꯊꯧꯅꯥ ꯂꯩꯅ ꯈꯨꯝꯂꯛꯏ ꯍꯦꯂꯦꯅꯥꯁꯨ꯫ ꯂꯥꯛꯄꯇꯤ ꯍꯦꯂꯦꯅꯥꯒꯤ ꯃꯅꯥꯛꯇ ꯂꯦꯞꯂꯒ ꯍꯥꯏꯔꯛꯏ, "ꯍꯦꯂꯦꯅꯥ, ꯁꯛ ꯐꯖꯕ ꯈꯛ ꯅꯠꯇꯅ ꯃꯤꯡꯁꯨ꯫ ꯍꯧꯖꯤꯛꯇꯤ ꯀꯔꯤꯁꯨ ꯋꯥꯔꯨꯔꯅꯨꯗ ꯗꯥꯔꯂꯤꯡ꯫ You have your ꯂꯥꯛꯄꯇꯤ꯫" ꯍꯥꯏꯔꯒ ꯆꯨꯔꯨꯞꯇꯨ ꯆꯤꯡꯗꯨꯅ ꯃꯩꯈꯨꯗꯨ ꯀꯥꯝꯊꯣꯔꯛꯏ꯫ ꯍꯦꯂꯦꯅꯥ ꯃꯃꯤꯠꯇꯣ ꯂꯥꯛꯄꯇꯤꯗ ꯌꯦꯡꯂꯛꯏ꯫ ꯑꯗꯨꯒ ꯃꯥꯁꯨ ꯌꯥꯝꯅ ꯃꯔꯨ ꯂꯩꯕ ꯃꯤꯅꯣꯛ ꯑꯃ ꯅꯣꯛꯂꯛꯏ꯫ ꯃꯥꯂꯪ ꯃꯥꯒꯤ ꯀꯣꯔꯤꯗꯣꯔꯗꯨꯗ ꯐꯝꯗꯨꯅ ꯋꯥꯈꯜ ꯇꯧꯔꯤ꯫ ꯔꯦꯄꯤꯁ ꯃꯁꯛ ꯈꯪꯂꯕ, ꯀ꯭ꯔꯤꯃꯤꯅꯦꯜꯁꯤꯡ ꯃꯁꯛ ꯈꯪꯂꯕ ꯐꯥꯎꯕ ꯑꯩꯅ ꯇꯨꯃꯤꯟꯅ ꯂꯩꯊꯣꯛꯐꯝ ꯊꯣꯛꯂꯤꯕ꯭ꯔꯥ? ꯑꯩꯅ ꯊꯥꯡꯂꯤꯕ ꯈꯣꯡꯊꯥꯡꯁꯤꯕꯨ ꯆꯨꯝꯂꯤꯕ꯭ꯔꯥ? ꯑꯦꯖꯦꯅ ꯃꯍꯥꯛꯀꯤ ꯃꯐꯝꯗ ꯄꯤꯔꯛꯈꯤꯕ ꯄꯣꯠꯁꯛꯇꯣ ꯅꯤꯡꯁꯤꯡꯗꯨꯅꯁꯨ ꯅꯥꯀꯣꯡꯗ ꯇꯥꯔꯛꯏ ꯑꯦꯖꯦꯅ ꯍꯥꯏꯈꯤꯕ ꯋꯥꯍꯩ꯫ "ꯃꯐꯝ ꯃꯇꯝ ꯆꯥꯅ ꯁꯤꯖꯤꯟꯅꯅꯕ ꯑꯩꯅ ꯌꯥꯝꯅ ꯋꯥꯅ ꯅꯪꯒꯤꯗꯃꯛꯇ ꯄꯤꯔꯕ ꯒꯤꯐꯅꯤ꯫" ꯋꯥꯐꯝꯁꯤꯅ ꯀꯔꯤꯕꯨ ꯍꯥꯏꯅꯤꯡꯂꯤꯕꯅꯣ ꯑꯦꯖꯦ? ꯅꯪꯅ ꯆꯜꯂꯤꯕ ꯄꯥꯎꯈꯨꯝꯁꯦ ꯀꯔꯤꯅꯣ? ꯃꯥꯂꯪ ꯋꯥꯈꯜ ꯃꯨꯟꯅ ꯈꯜꯂꯤ, ꯍꯟꯖꯤꯟ ꯍꯟꯖꯤꯟ ꯈꯜꯂꯤ, ꯇꯔꯦꯠ ꯇꯔꯥ ꯊꯣꯛꯅ ꯅꯩꯅꯩ ꯑꯦꯖꯦꯅ ꯄꯤꯔꯛꯂꯤꯕ ꯄꯣꯠꯁꯛꯇꯨꯒꯤ ꯃꯔꯝꯗ, ꯃꯍꯥꯛꯅ ꯃꯐꯝꯗ ꯍꯥꯏꯔꯛꯈꯤꯕ ꯋꯥꯍꯩꯁꯤꯡꯗꯨꯒꯤ ꯃꯔꯝꯗ, ꯍꯧꯖꯤꯛꯇꯗ ꯑꯥꯏꯗꯤꯌꯥ ꯑꯃ ꯂꯥꯛꯄꯒꯨꯝ ꯇꯧꯏ꯫ ꯂꯨꯊꯅ ꯆꯪꯁꯤꯜꯂꯨꯔꯕ ꯃꯇꯝꯗ ꯃꯥꯂꯪ ꯂꯨꯛꯊꯗꯨꯅ ꯂꯩꯔꯝꯕ ꯃꯃꯥꯏꯗꯣ ꯃꯤꯠꯌꯦꯡꯗꯨꯅ ꯂꯝꯖꯤꯡꯂꯒ ꯇꯞꯅ ꯇꯞꯅ ꯍꯥꯏꯒꯠꯂꯛꯏ꯫ ꯑꯍꯤꯡꯒꯤ ꯃꯇꯝꯅꯤ꯫ ꯁꯥꯖꯧ ꯐꯃꯨꯡꯗ ꯆꯪꯂꯛꯏ꯫ ꯃꯍꯥꯛꯀꯤ ꯒꯥꯔꯗꯁꯤꯡꯅꯁꯨ ꯌꯨꯝꯗꯨꯒꯤ ꯑꯀꯣꯏꯕꯗ ꯌꯥꯝꯅ ꯆꯦꯛꯁꯤꯟꯅ ꯃꯥꯕꯨ ꯉꯥꯛꯂꯤ꯫ ꯑꯁꯨꯝꯅ ꯐꯃꯨꯡ ꯇꯝꯅ ꯆꯪꯂꯛꯇꯨꯅ ꯆꯨꯔꯨꯞ ꯃꯆꯦꯠ ꯑꯃ ꯆꯝꯈꯠꯅꯕ ꯃꯩꯈꯦꯠ ꯊꯤꯔꯛꯄꯗ ꯃꯍꯥꯛꯀꯤ ꯂꯥꯏꯇꯔꯗꯨ ꯂꯩꯔꯝꯗ꯭ꯔꯦ꯫ ꯃꯆꯤꯟꯗ ꯆꯨꯔꯨꯞ ꯃꯆꯩꯗꯨꯃ ꯆꯞꯂꯒ ꯂꯥꯏꯇꯔ ꯀꯣꯏꯊꯤ ꯊꯤ꯫ ꯃꯇꯝꯗꯨꯗ ꯃꯥꯒꯤ ꯃꯅꯤꯡꯗ ꯀꯅꯥꯒꯨꯝꯕ ꯑꯃ ꯁꯝꯗꯨꯅ ꯆꯠꯈꯤꯕꯒꯤ ꯁꯥꯍꯨꯝ ꯑꯃ ꯐꯪꯂꯛꯏ ꯁꯥꯖꯧꯗ꯫ ꯁꯥꯖꯧ ꯆꯤꯡꯅꯗꯨꯅ ꯍꯥꯏꯐꯦꯠ ꯀꯥꯗꯨꯒꯤ ꯊꯣꯡ ꯐꯥꯎꯕ ꯇꯞꯅ ꯇꯞꯅ ꯂꯥꯛꯏ꯫ ꯑꯗꯨꯒ ꯊꯣꯡꯖꯤꯜ ꯌꯧꯔꯛꯄ ꯃꯇꯝꯗꯗꯤ ꯃꯍꯥꯛꯀꯤ ꯀꯥꯒꯤ ꯃꯩ ꯃꯨꯠꯈ꯭ꯔꯦ꯫ ꯁꯥꯖꯧ ꯄꯥꯈꯠꯄ ꯐꯥꯎꯔꯛꯏ꯫ ꯄ꯭ꯔꯞ ꯄ꯭ꯔꯞ ꯃꯥꯒꯤ ꯀꯥꯗ ꯆꯦꯟꯁꯤꯜꯂꯛꯇꯨꯅ ꯀꯣꯏꯃꯥ ꯃꯥꯔꯒ ꯃꯥꯒꯤ ꯗ꯭ꯔꯣꯋꯔꯗꯨ ꯊꯤꯔꯛꯏ꯫ ꯑꯗꯨꯒ ꯗ꯭ꯔꯣꯋꯔꯗꯨ ꯐꯪꯗꯨꯅ ꯅꯣꯡꯃꯩ ꯊꯤꯔꯛꯄ ꯃꯇꯝꯗꯗꯤ ꯅꯣꯡꯃꯩꯁꯨ ꯂꯩꯔꯝꯗ꯭ꯔꯦ꯫ ꯁꯥꯖꯧ ꯃꯁꯥ ꯄꯨꯝꯕ ꯍꯨꯃꯥꯡ ꯀꯥꯡꯏ꯫ ꯂꯥꯏꯇꯔꯁꯨ ꯅꯣꯡꯃꯩꯁꯨ ꯂꯩꯔꯝꯗꯕꯒꯤ ꯃꯊꯛꯇ ꯆꯥꯎꯔꯕ ꯀꯥꯗꯨꯗ ꯑꯃꯝꯕꯗꯨꯅ ꯃꯔꯝ ꯑꯣꯏꯔꯒ ꯀꯔꯤꯒꯨꯝꯕ ꯑꯃꯠꯇ ꯎꯗ꯭ꯔꯦ꯫ ꯇꯥꯟꯖꯥꯗꯨꯗ ꯇꯨꯡꯗꯒꯤ ꯀꯅꯥꯒꯨꯝꯕ ꯃꯤꯁꯛ ꯑꯃ ꯆꯪꯁꯤꯜꯂꯛꯇꯨꯅ ꯁꯥꯖꯧꯒꯤ ꯀꯥꯒꯤ ꯊꯣꯡꯗꯣ ꯇꯞꯅ ꯂꯣꯟꯁꯤꯟꯈ꯭ꯔꯦ꯫ ꯑꯗꯨꯒ ꯁꯥꯖꯧꯅ ꯀꯔꯤꯒꯨꯝꯕ ꯋꯥꯍꯩ ꯑꯃꯠꯇ ꯍꯥꯏꯕ ꯅꯪꯗ꯭ꯔꯤꯉꯩꯗ ꯁꯥꯖꯧꯒꯤ ꯆꯔꯝꯗ ꯑꯄꯤꯛꯄ ꯊꯧꯔꯤꯒꯨꯝꯕ ꯄꯣꯠꯁꯛ ꯑꯃꯅ ꯂꯥꯛꯁꯤꯜꯂꯛꯏ꯫ ꯁꯥꯖꯧ ꯂꯥꯎꯕꯁꯨ ꯉꯝꯗ꯭ꯔꯦ꯫ ꯁꯛꯈꯪꯗꯕ ꯅꯨꯄꯥꯗꯨꯅꯁꯨ ꯃꯥꯒꯤ ꯂꯩꯖꯕ ꯄꯥꯡꯒꯜ ꯄꯨꯝꯕ ꯄꯨꯊꯣꯛꯇꯨꯅ ꯌꯥꯝꯅ ꯀꯟꯅ ꯁꯥꯖꯧꯒꯤ ꯃꯈꯧꯔꯤꯗ ꯂꯥꯛꯁꯤꯜꯂꯤ꯫ ꯁꯥꯖꯧꯅꯁꯨ ꯃꯁꯥꯗꯣ ꯅꯥꯟꯊꯣꯛꯅꯕ ꯌꯥꯝꯅ ꯀꯟꯅ ꯍꯣꯠꯅꯩ꯫ ꯇꯨꯡꯗ ꯏꯟꯗꯨꯅ ꯑꯃꯗꯤ ꯇꯨꯡꯗ ꯈꯨꯅꯤꯡꯅ ꯊꯤꯟꯗꯨꯅ ꯃꯁꯥꯕꯨ ꯉꯥꯛꯊꯣꯛꯆꯅꯕ ꯐꯅ ꯀꯟꯅ ꯍꯣꯠꯅꯩ꯫ ꯀꯥꯗꯨꯒꯤ ꯃꯅꯨꯡꯗ ꯄꯣꯠꯁꯛ ꯀꯌꯥꯅꯁꯨ ꯂꯩꯃꯥꯏꯗ ꯇꯥꯗꯨꯅ ꯃꯈꯣꯜꯗꯨ ꯊꯣꯛꯂꯕꯅꯤ꯫ ꯃꯈꯣꯜ ꯈꯔ ꯇꯥꯈꯤꯕꯗꯨꯗ ꯃꯥꯒꯤ ꯒꯥꯔꯗꯁꯤꯡ ꯆꯦꯟꯁꯤꯟꯅꯔꯛꯏ꯫ ꯃꯇꯝꯗꯨꯗ ꯌꯨꯝꯒꯤ ꯃꯩꯁꯨ ꯃꯨꯊꯠꯇꯨꯅ ꯂꯩꯔꯝꯕꯗꯒꯤ ꯒꯥꯔꯗ ꯑꯃꯅ ꯂꯥꯎꯔꯛꯏ, "ꯍꯩ, ꯅꯈꯣꯏ ꯀꯅꯥꯅꯣ ꯄꯥꯋꯔ ꯁꯄ꯭ꯂꯥꯏ ꯔꯨꯝꯗ ꯆꯪꯉꯨ꯫ ꯅꯈꯣꯏ ꯈꯔꯅ ꯃꯊꯛꯇ ꯀꯥꯈꯠꯂꯨ꯫ ꯊꯨꯔꯣ!" ꯍꯥꯏꯗꯨꯅ ꯃꯈꯣꯏ ꯄꯨꯝꯕ ꯃꯥꯒꯤ ꯃꯥꯒꯤ ꯃꯊꯧ ꯊꯨꯅ ꯇꯧꯅꯔꯛꯏ꯫ ꯁꯣꯝꯗꯁꯨ ꯁꯥꯖꯧ ꯃꯁꯥꯕꯨ ꯅꯥꯟꯊꯣꯛꯅꯕ ꯍꯥꯏꯗꯨꯅ ꯁꯛꯈꯪꯗꯕ ꯃꯤꯁꯛ ꯑꯗꯨꯕꯨ ꯈꯨꯔꯧ ꯊꯥꯡꯗꯨꯅ ꯑꯃꯗꯤ ꯇꯨꯡꯗ ꯀꯥꯎꯁꯤꯟꯗꯨꯅ ꯃꯥꯒꯤ ꯎꯄꯥꯏ ꯊꯤꯔꯛꯏ꯫ ꯑꯍꯜ ꯑꯣꯏꯔꯁꯨ ꯄꯥꯛꯅ ꯂꯥꯛꯁꯤꯟꯕ ꯉꯝꯕ ꯑꯍꯜ ꯑꯣꯏꯔꯝꯗ꯭ꯔꯦ꯫ ꯑꯁꯨꯝꯅ ꯃꯨꯛꯅꯔꯛꯄꯗ ꯁꯥꯖꯧ ꯑꯃꯗꯤ ꯁꯛꯈꯪꯗꯕ ꯅꯨꯄꯥꯗꯣ ꯄꯨꯂꯞ ꯑꯣꯏꯅ ꯂꯩꯃꯥꯏꯗꯨꯗ ꯇꯨꯁꯤꯜꯂꯦ꯫ ꯃꯄꯥꯜꯗꯒꯤꯁꯨ ꯁꯔ ꯁꯔ ꯍꯥꯏꯗꯨꯅ ꯒꯥꯔꯗꯁꯤꯡ ꯑꯗꯨꯅ ꯊꯣꯡ ꯊꯤꯟꯕ ꯌꯥꯎ, ꯅꯝꯈꯥꯏꯕ ꯌꯥꯎ ꯇꯧꯏ꯫ ꯑꯗꯨꯕꯨ ꯊꯣꯡꯗꯨꯗꯤ ꯌꯥꯝꯅ ꯆꯦꯛꯁꯤꯟꯅ ꯁꯥꯈꯤꯕ ꯑꯃꯗꯤ ꯂꯣꯟꯈꯤꯕꯅ ꯒꯥꯔꯗꯁꯤꯡ ꯑꯗꯨꯅꯁꯨ ꯄꯥꯛ ꯍꯦꯛꯇ ꯅꯝꯈꯥꯏꯕ ꯉꯝꯗꯦ꯫ ꯑꯗꯨꯕꯨ ꯃꯈꯣꯏ ꯌꯥꯝꯅ ꯀꯟꯅꯗꯤ ꯊꯣꯡꯗꯨꯕꯨ ꯅꯝꯈꯥꯏꯅꯕ ꯍꯣꯠꯅꯔꯝꯃꯤ꯫ ꯃꯅꯨꯡꯗꯁꯨ ꯃꯄꯥꯡꯒꯜ ꯀꯜꯂꯕ ꯁꯛꯈꯪꯗꯕ ꯅꯨꯄꯥꯁꯤꯅ ꯁꯥꯖꯧꯕꯨ ꯃꯈꯧꯔꯤꯗꯨꯗ ꯀꯟꯅ ꯂꯥꯛꯁꯤꯜꯂꯤ꯫ ꯁꯥꯖꯧꯅ ꯃꯈꯨꯠꯅ ꯀꯣꯏꯃꯥ ꯃꯥꯗꯨꯅ ꯂꯥꯝꯂꯨꯕꯗ ꯄꯣꯠ ꯆꯩ ꯀꯌꯥ ꯂꯩꯃꯥꯏꯗ ꯇꯥꯔꯤꯕꯗꯨꯗꯒꯤ ꯑꯀꯥꯏꯕ ꯂꯤꯛꯂꯤ ꯃꯆꯦꯠ ꯑꯃ ꯊꯦꯡꯅꯗꯨꯅ ꯁꯥꯖꯧꯅ ꯃꯥꯒꯤ ꯉꯛꯁꯝꯗ ꯂꯥꯛꯁꯤꯜꯂꯤꯕ ꯅꯨꯄꯥꯗꯨꯒꯤ ꯃꯃꯥꯏꯗ ꯊꯤꯜꯂꯛꯏ꯫ ꯃꯇꯝꯗꯨꯗ ꯁꯛꯈꯪꯗꯕ ꯅꯨꯄꯥꯗꯣ ꯂꯤꯛꯂꯤ ꯃꯆꯦꯠꯅ ꯊꯤꯜꯂꯛꯄꯒꯤ ꯆꯩꯅꯥꯗꯤ ꯐꯥꯎꯔꯛꯏ꯫ ꯃꯗꯨꯗꯒꯤ ꯑꯁꯥꯎꯕ ꯑꯃꯒ ꯂꯣꯏꯅꯅ ꯁꯛꯈꯪꯗꯕꯗꯨꯅ ꯁꯥꯖꯧꯒꯤ ꯉꯛꯁꯝꯗ ꯍꯦꯟꯅ ꯍꯦꯟꯅ ꯀꯟꯅ ꯂꯥꯛꯁꯤꯜꯂꯛꯄꯗꯨꯅ ꯃꯔꯝ ꯑꯣꯏꯔꯒ ꯁꯥꯖꯧ ꯃꯔꯩ ꯁꯥꯡꯅ ꯇꯤꯡꯊꯣꯔꯛꯏ꯫ ꯑꯗꯨꯒ ꯃꯃꯤꯠꯇꯣ ꯇꯞꯅ ꯇꯞꯅ ꯎꯏꯁꯤꯜꯂꯛꯏ꯫ ꯃꯇꯧ ꯑꯁꯨꯝꯅ ꯁꯛꯈꯪꯗꯕ ꯅꯨꯄꯥꯁꯤꯅ ꯁꯥꯖꯧꯕꯨ ꯍꯥꯠꯇꯣꯛꯂꯤ꯫ ꯑꯗꯨꯒ ꯁꯣꯔ ꯊꯕꯦꯠ ꯊꯕꯦꯠ ꯍꯣꯟꯗꯨꯅ ꯇꯞꯅ ꯍꯥꯏꯔꯛꯏ, "ꯔꯦꯁ ꯏꯟ ꯄꯤꯁ, ꯁꯥꯖꯧ꯫" ꯑꯁꯨꯝꯅ ꯒꯥꯔꯗꯁꯤꯡꯅꯁꯨ ꯌꯨꯝꯗꯨꯒꯤ ꯃꯩ ꯊꯥꯡꯒꯠꯂꯒ ꯊꯣꯡ ꯀꯧꯈꯥꯏꯕ ꯉꯝꯂꯛꯄ ꯃꯇꯝꯗꯗꯤ, ꯃꯈꯣꯏꯅ ꯆꯪꯂꯛꯄ ꯃꯇꯝꯗ ꯃꯁꯥꯃꯛꯀꯤ ꯀꯥꯗꯨꯗ ꯁꯥꯖꯧ ꯁꯤꯗꯨꯅ ꯂꯩꯔꯝꯂꯦ꯫ ꯑꯗꯨꯒ ꯁꯛꯈꯪꯗꯕ ꯅꯨꯄꯥꯗꯨꯁꯨ ꯂꯩꯔꯝꯗ꯭ꯔꯦ꯫ ꯅꯣꯡꯉꯥꯜꯂꯕ ꯑꯌꯨꯛꯀꯤ ꯃꯇꯝꯗꯗꯤ ꯁꯛꯈꯪꯗꯕꯁꯤꯡꯅ ꯁꯥꯖꯧ ꯍꯥꯠꯂꯝꯂꯦ ꯍꯥꯏꯕꯒꯤ ꯄꯥꯎꯅ ꯃꯦꯗꯤꯌꯥꯗ ꯋꯥꯏ ꯆꯥꯏꯈ꯭ꯔꯦ꯫ ꯃꯤꯔꯥꯒꯤ ꯇꯤꯝꯁꯨ ꯀ꯭ꯔꯥꯏꯝ ꯁ꯭ꯄꯣꯠꯇꯨꯗ ꯌꯧꯔꯛꯂꯦ ꯑꯃꯗꯤ ꯂꯩꯔꯤꯕ ꯑꯀꯣꯏꯕꯗꯣ ꯁꯤꯜ ꯇꯧꯁꯤꯟꯗꯨꯅ ꯌꯥꯝꯅ ꯆꯦꯛꯁꯤꯟꯅ ꯌꯦꯡꯁꯤꯜꯂꯦ꯫ ꯁꯥꯖꯧ ꯁꯤꯈꯤꯕꯒꯤ ꯄꯥꯎꯁꯤꯃꯛ ꯃꯥꯂꯪꯅꯁꯨ ꯇꯥꯔꯦ꯫ ꯃꯍꯥꯛ ꯉꯛꯄꯗ ꯂꯣꯏꯈ꯭ꯔꯦ꯫ ꯃꯇꯝꯗꯨꯗ ꯅꯤꯡꯁꯤꯡꯂꯛꯏ, ꯁꯛꯈꯪꯗꯕ ꯃꯤꯁꯛ ꯑꯃꯅ ꯃꯥꯒꯤ ꯃꯣꯕꯥꯏꯜꯗ ꯊꯥꯔꯛꯈꯤꯕ ꯃꯦꯁꯦꯖ꯫ "ꯄꯨꯡ 48ꯒꯤ ꯃꯅꯨꯡꯗ ꯃꯩꯔꯥꯕꯒꯤ ꯃꯄꯥ ꯁꯥꯖꯧꯕꯨ ꯂꯣꯏꯁꯤꯟꯒꯗꯕꯅꯤ꯫ ꯃꯁꯤ ꯅꯪꯒꯤ ꯑꯍꯥꯟꯕ ꯅꯊꯧꯅꯤ꯫" ꯋꯥꯐꯝ ꯑꯁꯤꯗ ꯃꯥꯂꯪꯅ ꯌꯦꯠꯂꯨꯕꯗꯒꯤ ꯃꯤꯁꯛꯇꯨꯅ ꯍꯜꯂꯛꯈꯤꯕ ꯃꯦꯁꯦꯖ ꯑꯗꯨꯕꯨꯁꯨ ꯅꯤꯡꯁꯤꯡꯂꯛꯏ꯫ "ꯑꯣ, ꯁꯣꯔꯤ, ꯔꯣꯡ ꯔꯦꯁꯄꯣꯟꯁ꯫ ꯐꯔꯦ, ꯑꯗꯨꯗꯤ he will be my target." ꯃꯁꯤ ꯅꯤꯡꯁꯤꯡꯂꯨꯕꯗ ꯃꯥꯂꯪꯅꯁꯨ ꯈꯪꯂꯦ, ꯁꯥꯖꯧꯕꯨ ꯍꯥꯠꯂꯝꯂꯤꯕ ꯃꯤꯁꯛ ꯑꯁꯤ ꯃꯥꯕꯨ ꯃꯦꯁꯦꯖꯇ ꯇꯣꯏꯅ ꯑꯔꯣꯟ ꯑꯊꯨꯞ ꯀꯌꯥꯒꯤ ꯄꯥꯎ ꯄꯤꯔꯛꯈꯤꯕ ꯁꯛꯈꯪꯗꯕ ꯃꯤꯁꯛ ꯑꯁꯤꯅ ꯑꯣꯏꯒꯅꯤ ꯍꯥꯏꯕꯁꯦ꯫ ꯑꯃꯔꯣꯝꯗ ꯃꯄꯥ ꯂꯩꯈꯤꯗꯕꯒꯤ ꯄꯥꯎꯁꯦ ꯇꯥꯕꯗ ꯃꯩꯔꯥꯕꯗꯤ ꯃꯊꯃꯣꯏ ꯀꯥꯏꯗꯨꯅ ꯀꯞꯂꯦ꯫ "ꯃꯁꯤ ꯄꯨꯝꯅꯃꯛꯁꯦ ꯃꯥꯂꯪ, ꯅꯪꯅ ꯇꯧꯕ ꯁꯣꯏꯗꯅ ꯑꯣꯏꯔꯝꯒꯅꯤ꯫ ꯑꯩꯉꯣꯟꯗ ꯇꯥꯏꯅꯕ ꯉꯝꯗ꯭ꯔꯒ ꯅꯪꯅ ꯏꯄꯥꯗ ꯀꯔꯤꯒꯤ ꯇꯥꯏꯅꯔꯤ? ꯍꯧꯖꯤꯛꯇꯤ ꯑꯩꯅ ꯅꯪꯒꯤ ꯅꯊꯛꯇ ꯀꯔꯤ ꯇꯧꯔꯛꯄꯒꯦ ꯍꯥꯏꯕꯗꯣ ꯅꯪ ꯅꯃꯤꯠ ꯊꯤꯠꯅ ꯌꯦꯡꯉꯨ꯫" ꯑꯁꯨꯝꯅ ꯊꯧꯗꯣꯛ ꯑꯁꯤꯒꯤꯗꯃꯛꯇ ꯃꯤꯔꯥꯅ ꯏꯟꯚꯦꯁꯇꯤꯒꯦꯁꯟ ꯆꯠꯊꯕ ꯍꯧꯈ꯭ꯔꯦ꯫ ꯍꯧꯖꯤꯛ ꯁꯥꯖꯧꯒꯤ ꯃꯆꯥꯅꯨꯄꯥ ꯃꯩꯔꯥꯕꯁꯨ ꯂꯣꯠꯇꯨꯅ ꯂꯩꯈꯤꯕꯅ ꯃꯍꯥꯛꯀ ꯀꯟꯇꯦꯛ ꯇꯧꯅꯕ ꯐꯪꯗ꯭ꯔꯦ꯫ ꯁꯥꯖꯧꯒꯤ ꯌꯨꯝꯗꯒꯤ ꯐꯪꯂꯛꯈꯤꯕ ꯏꯒꯤ ꯑꯃꯗꯤ ꯏ ꯇꯩꯔꯕ ꯒ꯭ꯂꯥꯁ ꯃꯆꯦꯠ ꯑꯗꯨꯁꯨ ꯂꯧꯈꯠꯇꯨꯅ ꯂꯦꯕꯇ ꯊꯥꯔꯝꯃꯤ꯫ ꯃꯔꯛꯁꯤꯗ ꯃꯍꯥꯛꯅ ꯆꯤꯡꯅꯔꯤꯕ ꯃꯤꯁꯛꯁꯦ ꯃꯥꯂꯪꯅꯤ꯫ ꯅꯥꯀꯜ ꯑꯃꯗꯁꯨ ꯁꯛꯈꯪꯗꯕ ꯃꯤꯁꯛ ꯑꯁꯤꯅ ꯑꯃꯨꯛ ꯍꯟꯅ ꯃꯥꯂꯪꯒꯤ ꯋꯥꯆꯞꯇ ꯑꯣꯗꯤꯑꯣ ꯀ꯭ꯂꯤꯞ ꯑꯃ ꯊꯥꯖꯤꯜꯂꯛꯂꯤ꯫ ꯄꯟꯊꯗꯅ ꯃꯥꯂꯪꯅ ꯑꯣꯗꯤꯑꯣ ꯀ꯭ꯂꯤꯞ ꯑꯗꯨ ꯑꯣꯟ ꯇꯧꯗꯨꯅ ꯇꯥꯏ꯫ "ꯍꯜꯂꯣ ꯕꯣꯁ, ꯑꯩꯈꯣꯏ ꯁꯦꯝ ꯁꯥꯖꯔꯦ꯫ ꯌꯥꯝꯅ ꯐꯔꯦ꯫ ꯅꯈꯣꯏꯒꯤ ꯍꯥꯟꯅꯒꯤ ꯃꯣꯕꯥꯏꯜꯁꯤꯡꯗꯣ ꯑꯩꯅ ꯍꯥꯏꯕꯗꯣ ꯇꯧꯈ꯭ꯔꯕ ꯅꯠꯇ꯭ꯔꯥ?" "ꯍꯣꯏ, ꯇꯧꯖꯔꯦ ꯕꯣꯁ꯫ ꯍꯥꯟꯅꯒꯤ ꯃꯣꯕꯥꯏꯜ ꯂꯣꯏꯅꯃꯛ ꯑꯩꯈꯣꯏꯅ ꯁ꯭ꯋꯤꯆ ꯑꯣꯐ ꯇꯧꯁꯤꯟꯖꯔꯦ꯫ ꯑꯗꯨꯒ ꯂꯝꯕꯤꯗꯁꯨ ꯃꯈꯣꯏꯒꯤ ꯇꯥꯌꯔ ꯄꯪꯆꯔ ꯑꯣꯏꯅꯕ ꯍꯥꯏꯗꯨꯅ ꯕꯣꯁꯅ ꯍꯥꯏꯕꯗꯨꯃꯛ ꯇꯧꯖꯔꯦ꯫" "ꯒꯨꯗ, ꯌꯥꯝꯅ ꯐꯔꯦ꯫ ꯉꯁꯤꯗꯤ ꯃꯥꯕꯨ ꯅꯥꯟꯊꯣꯛꯍꯟꯕ ꯌꯥꯗꯦ꯫ ꯇꯥꯟꯖꯥ ꯍꯦꯛ ꯐꯪꯕꯒ ꯑꯦꯝꯕꯨꯁ ꯇꯧꯒꯗꯕꯅꯤ꯫ ꯃꯥꯕꯨ ꯂꯣꯏꯁꯤꯜꯂꯕꯗꯗ ꯑꯩꯒꯤ ꯏꯆꯥꯅ ꯃꯅꯤꯡ ꯇꯝꯅ ꯃꯐꯝꯁꯤꯗ ꯊꯣꯛꯂꯛꯄ ꯌꯥꯒꯗꯧꯔꯤꯕꯅꯤ꯫ ꯃꯍꯥꯛ ꯂꯩꯕꯅ ꯑꯩꯉꯣꯟꯗ ꯀꯣꯛ ꯌꯥꯝꯅ ꯆꯤꯛꯍꯜꯂꯤ꯫ ꯅꯈꯣꯏ ꯀꯌꯥꯅꯣ ꯂꯩꯔꯤꯕꯗꯣ?" "ꯕꯣꯁ, ꯆꯤꯡꯗꯨꯝ ꯑꯅꯤꯃꯛꯇꯗ ꯑꯩꯈꯣꯏ 10ꯔꯣꯝ ꯈꯥꯏꯗꯣꯛꯅꯔꯒ ꯃꯐꯝ ꯆꯥꯅ ꯄꯣꯖꯤꯁꯟ ꯂꯧꯗꯨꯅ ꯂꯩꯖꯔꯦ꯫" "ꯁꯥꯖꯧꯒꯤ ꯂꯝꯕꯤꯗ ꯇꯤꯡꯈꯪ ꯑꯣꯏꯔꯛꯂꯒꯗꯕꯅꯤꯅ ꯃꯔꯥ ꯇꯥꯗ꯭ꯔꯤꯉꯩ ꯇꯤꯡꯈꯪ ꯄꯥꯝꯕꯤꯗꯣ ꯃꯔꯨ ꯐꯨꯛꯇꯠꯄ ꯇꯥꯕꯅꯤ꯫ ꯍꯩ, ꯅꯈꯣꯏ ꯆꯦꯛꯁꯤꯜꯂꯨ꯫ ꯃꯍꯥꯛꯄꯨ ꯍꯤꯡꯍꯟꯕ ꯌꯥꯗꯦ꯫ ꯑꯗꯨꯒ ꯅꯃꯥꯏ ꯄꯥꯛꯆꯧ꯫" "ꯐꯅꯤ ꯕꯣꯁ꯫" ꯑꯁꯨꯝꯅ ꯔꯦꯀꯣꯔꯗꯤꯡ ꯑꯁꯤ ꯇꯥꯔꯨꯕꯗꯒꯤ ꯃꯥꯂꯪꯅꯁꯨ ꯈꯪꯂꯦ, ꯅꯨꯃꯤꯠꯇꯨꯗ ꯃꯥꯕꯨ ꯑꯦꯝꯕꯨꯁ ꯇꯧꯔꯛꯈꯤꯕꯗꯨꯒꯤ ꯃꯥꯁꯇꯔꯃꯥꯏꯟ ꯁꯥꯖꯧꯅꯤ ꯍꯥꯏꯕꯁꯦ꯫ ꯑꯦꯖꯦꯅ ꯃꯥꯂꯪꯗ ꯄꯤꯈ꯭ꯔꯤꯕ ꯄꯣꯠꯁꯛꯇꯨ ꯀꯔꯤꯅꯣ? ꯁꯛꯈꯪꯗꯕ ꯃꯤꯁꯛ ꯑꯁꯤꯅ ꯀꯝꯗꯧꯅ ꯄꯥꯎ ꯄꯨꯝꯕ ꯈꯪꯂꯤꯕꯅꯣ? ꯃꯈꯥ ꯇꯥꯅ ꯄꯨꯂꯤꯁꯅ ꯑꯃꯗꯤ ꯁꯛꯈꯪꯗꯕ ꯃꯤꯁꯛꯁꯤꯅ ꯀꯔꯤ ꯇꯧꯔꯛꯀꯗꯧꯔꯤ?